ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯚꯦꯂꯦꯟꯇꯤꯅꯥ ꯄꯦꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯁꯦꯜ ꯄꯥꯏꯕ ꯄꯥꯏꯗꯕ ꯍꯥꯏꯗꯨꯅ ꯅꯥꯀꯜ ꯑꯃꯗ ꯊꯝꯈ꯭ꯔꯒ ꯁꯥꯈꯤ ꯃꯄꯨꯔꯣꯏꯕ ꯀꯥꯏꯅꯈ꯭ꯔꯕꯤ ꯂꯨꯈ꯭ꯔꯥꯕꯤꯅꯤ꯫ ꯃꯥꯒꯤ ꯏꯃꯨꯡꯁꯤ ꯃꯆꯥ ꯑꯅꯤ ꯅꯤꯡꯊꯦꯝ ꯑꯃꯗꯤ ꯁꯅꯥꯔꯩꯒ ꯃꯈꯣꯏ ꯑꯍꯨꯝꯁꯤ ꯌꯥꯝ ꯅꯨꯡꯁꯤꯅꯅ ꯁꯨ ꯅꯣꯝꯗꯨꯅ ꯍꯤꯡꯕ ꯏꯃꯨꯡꯅꯤ꯫ ꯑꯔꯩꯕ ꯈꯔꯅ ꯄꯦꯟꯊꯣꯛꯆ ꯏꯪꯅ ꯆꯤꯛꯅ ꯄꯥꯟꯕ ꯏꯃꯨꯡ ꯑꯣꯏꯔꯝꯃꯤ꯫ ꯍꯥꯏꯅꯩ, ꯏꯪꯅ ꯐꯖꯕꯗ ꯃꯦꯔꯥ ꯊꯥꯗ ꯊꯣꯛꯄ ꯃꯦꯔꯥꯒꯤ ꯄꯨꯔꯅꯤꯃꯥ ꯅꯨꯃꯤꯠ ꯍꯥꯏꯅ ꯊꯥꯕꯜ ꯃꯉꯥꯜ ꯑꯗꯨꯅ ꯐꯤꯉꯧ ꯐꯧꯕꯒꯨꯝ ꯐꯧꯔꯤ꯫ ꯊꯥꯕꯜ ꯃꯥꯕꯨ ꯌꯦꯡꯅ ꯌꯦꯡꯅ ꯁꯥꯈꯤꯒꯤ ꯃꯃꯥ ꯃꯆꯥꯗꯨ ꯃꯥꯡꯒꯣꯜꯗ ꯐꯝꯗꯨꯅ ꯃꯆꯥꯅꯨꯄꯥ ꯅꯤꯡꯊꯦꯝꯕꯨ ꯍꯜꯂꯛꯄ ꯉꯥꯏꯔꯤ꯫ "ꯕꯦꯝꯃ, ꯉꯁꯤꯗꯤ ꯊꯦꯡꯉꯤꯗ ꯅꯪ ꯇꯥꯆꯧꯗꯣ꯫ ꯉꯁꯥꯏꯅ ꯍꯜꯂꯛꯄꯒꯤ ꯃꯇꯝꯗꯤ ꯑꯣꯏꯔꯕꯅꯤ, ꯑꯗꯨꯕꯨ ꯍꯧꯖꯤꯛꯐꯥꯎ ꯍꯜꯂꯛꯇ꯭ꯔꯤꯕꯁꯤꯕꯨ ꯂꯝꯕꯤ ꯂꯝꯈꯥꯡꯗꯒ ꯀꯩꯗꯧꯕ ꯌꯥꯎꯔꯖꯥꯠꯅꯣꯅꯦ? ꯏꯃꯥꯗꯤ ꯋꯥꯈꯜꯁꯤ ꯑꯣꯟꯊꯣꯛꯅ ꯂꯩꯇꯥꯈꯤꯗ꯭ꯔꯦꯗ꯫" "ꯑꯗꯨꯅꯤ ꯏꯃꯥ, ꯅꯍꯥꯟꯈꯩ ꯃꯇꯝꯒ ꯍꯥꯏꯔꯨꯔꯕꯗꯤ ꯍꯜꯂꯛꯄꯒꯤ ꯃꯇꯝꯗꯤ ꯉꯁꯥꯏꯅ ꯍꯦꯜꯂꯦ ꯇꯧꯔꯤꯁꯦ꯫ ꯀꯩꯗꯧꯕ ꯌꯥꯎꯔꯕꯅꯣ ꯑꯩꯈꯣꯏ ꯇꯥꯆꯧꯗꯨꯕꯣ?" "ꯑꯗꯨꯅꯤꯅꯦ, ꯏꯃꯥꯁꯤ ꯂꯩꯐꯝꯒ ꯈꯪꯗ꯭ꯔꯦ꯫ ꯑꯩꯕꯨ ꯑꯁ꯭ꯋꯥꯏ ꯐꯥꯎꯕꯗ ꯊꯣꯛꯂꯒ ꯌꯦꯡꯉꯨꯁꯤꯔꯅꯦ?" "ꯏꯃꯥ, ꯅꯊꯟꯗ ꯊꯣꯛꯄꯗꯤ ꯅꯨꯡꯉꯥꯏꯗꯧ ꯃꯥꯟꯗꯦ꯫ ꯊꯪꯅꯕꯒꯤ ꯈꯨꯔꯥ ꯆꯥꯎꯕꯁꯤ ꯀꯧꯔꯨꯒꯦ, ꯑꯗꯨꯒ ꯑꯁ꯭ꯋꯥꯏꯐꯥꯎ ꯊꯣꯛꯀꯦꯁꯨ ꯊꯣꯛꯎꯔꯣ꯫" ꯍꯥꯏꯅꯔꯤꯉꯩ ꯇꯥꯟꯖꯥꯗꯨꯗ ꯊꯣꯡꯒꯥꯜꯂꯣꯝꯗꯒꯤ ꯅꯤꯡꯊꯦꯝꯗꯨ ꯆꯪꯂꯛꯏ꯫ ꯃꯆꯥꯅꯨꯄꯥ ꯎꯔꯕꯗ ꯉꯁꯥꯏꯗꯒꯤ ꯄꯥꯈꯠꯂꯝꯕ ꯃꯁꯥꯗꯨ ꯈꯔ ꯍꯦꯛ ꯐꯩ꯫ "ꯍꯩ, ꯏꯕꯨꯡꯉꯣ, ꯅꯤꯡꯊꯦꯝ, ꯀꯩꯗꯧꯔꯤ ꯏꯃꯥꯒꯤ ꯏꯕꯨꯡꯉꯣ? ꯅꯪꯅ ꯍꯧꯖꯤꯛꯇ ꯑꯁꯨꯛ ꯊꯦꯡꯅ ꯍꯜꯂꯛꯂꯤꯕꯁꯤꯕꯣ? ꯀꯩꯗꯧꯕ ꯌꯥꯎꯔꯒꯦ ꯅꯪꯕꯣ?" "ꯏꯃꯥ, ꯏꯇꯥꯎ ꯁꯥꯃꯨꯅ ꯊꯕꯛ ꯍꯜꯂꯛꯂꯒ ꯊꯪꯅꯕ ꯈꯨꯜꯁꯤꯗ ꯊꯕꯛ ꯑꯝꯇ ꯆꯠꯂꯨꯁꯤ ꯍꯥꯏꯗꯅ ꯆꯠꯂꯨꯕꯅꯤ꯫ ꯑꯗ ꯂꯝꯅꯒ ꯂꯥꯞꯄꯒ ꯈꯔ ꯊꯦꯡꯗꯣꯛꯈ꯭ꯔꯦ꯫" "ꯏꯁꯦ, ꯏꯃꯥꯗꯤ ꯅꯪꯅ ꯑꯁꯨꯛ ꯊꯦꯡꯂꯁꯤꯐꯥꯎ ꯍꯜꯂꯛꯇꯕꯁꯤꯗꯗꯤ ꯀꯌꯥꯗꯤ ꯅꯨꯡꯁꯥ ꯊꯤꯔꯨꯔꯦ?" "ꯏꯃꯥ, ꯇꯥꯆꯧ, ꯏꯃꯨꯡꯗ ꯆꯪꯉꯁꯤ ꯂꯥꯛꯑꯣ꯫ ꯆꯥꯛ ꯆꯥꯊꯣꯛꯅꯕ ꯇꯧꯔꯁꯤ, ꯊꯦꯡꯈ꯭ꯔꯦ꯫" "ꯁꯅꯥꯔꯩ, ꯑꯩꯈꯣꯏꯒꯤ ꯀꯔꯤ ꯏꯟꯁꯥꯡꯕꯨ ꯊꯣꯡꯒꯦ?" "ꯇꯥꯆꯧ, ꯏꯟꯁꯥꯡꯕꯨꯗꯤ ꯄꯥꯟꯒ ꯊꯥꯡꯖꯤꯡꯒ ꯏꯔꯣꯜꯂꯦ, ꯑꯗꯨꯒ ꯉꯥ ꯑꯇꯥꯎꯕ ꯑꯃꯁꯨ ꯌꯥꯎꯏ꯫" "ꯑꯁ, ꯍꯥꯎꯔꯅꯤꯗ꯫ ꯑꯩꯗꯤ ꯆꯥꯛ ꯂꯥꯝꯕꯅꯕꯨ ꯌꯥꯗ꯭ꯔꯕꯅꯤ꯫ ꯂꯥꯎ, ꯆꯥꯛ ꯆꯥꯎꯔꯁꯤ꯫" ꯑꯁꯨꯝꯅ ꯃꯈꯣꯏ ꯑꯍꯨꯝꯗꯨ ꯏꯃꯨꯡꯗ ꯆꯪꯈꯤ꯫ ꯃꯊꯪꯒꯤ ꯅꯨꯃꯤꯠꯅꯤ꯫ ꯃꯄꯥꯜꯗ ꯁꯥꯈꯤ ꯂꯪꯆꯥꯛ ꯆꯥꯛꯇꯨꯅ ꯂꯩꯔꯤ꯫ ꯁꯅꯥꯔꯩꯅ ꯐꯤꯁꯥꯀꯣꯟ ꯑꯗꯨꯗ ꯐꯤ ꯁꯥꯔꯤ꯫ ꯅꯤꯡꯊꯦꯝꯁꯨ ꯊꯕꯛ ꯆꯠꯅꯕ ꯍꯥꯏꯗꯅ ꯂꯣꯏꯁꯤꯜꯂꯒ ꯊꯣꯛꯂꯛꯏ꯫ "ꯏꯕꯨꯡꯉꯣ, ꯅꯪ ꯊꯕꯛ ꯆꯠꯅꯅꯕ ꯊꯣꯛꯂꯛꯂꯕ꯭ꯔꯥ?" "ꯍꯣꯏ ꯏꯃꯥ, ꯊꯣꯛꯂꯛꯏ꯫" "ꯇꯥꯆꯧ, ꯑꯩꯅ ꯆꯥꯛ ꯊꯤꯔꯒ ꯊꯅꯝꯃꯕꯅꯦ꯫" "ꯍꯣꯔꯦꯟ ꯍꯜꯂꯛꯂꯒ ꯑꯣꯏꯅ ꯆꯥꯔꯒꯦ꯫" "ꯅꯪꯕꯨ ꯆꯥꯛꯇꯨ ꯆꯥꯔꯒ ꯆꯠꯄ ꯀꯩꯗꯧꯒꯦ?" "ꯆꯥꯅꯤꯡꯕ ꯀꯌꯥ ꯐꯥꯎꯗꯕ ꯑꯗꯨꯒꯤꯅꯤ ꯏꯃꯥ꯫" "ꯑꯗꯣ ꯇꯥꯆꯧ, ꯁꯦꯜꯒ ꯂꯩꯔꯕꯗꯤ ꯈꯤꯇ ꯄꯤꯔꯝꯃꯨ꯫" "ꯍꯩ, ꯀꯩꯅꯣ ꯅꯪꯅ ꯅꯕꯨꯡꯅ ꯁꯦꯜ ꯑꯃꯨꯛ ꯍꯪꯂꯤꯕꯗꯤ? ꯀꯩꯗꯧꯒꯦ ꯍꯥꯏꯅꯣ ꯁꯦꯜꯗꯣ?" "ꯁꯦꯜꯗꯨꯕꯨ ꯀꯔꯤꯗ ꯁꯤꯖꯤꯟꯅꯒꯦ ꯍꯥꯏꯔꯤꯕꯅꯣꯅꯦ ꯅꯪꯕꯣ?" "ꯃꯤ ꯀꯨꯝꯍꯩ ꯃꯌꯥꯒꯤ ꯐꯤꯖꯣꯜ ꯐꯖꯕ ꯈꯤꯇ ꯂꯩꯒꯦ ꯇꯧꯕꯅꯤ꯫ ꯀꯩꯅꯣ ꯈꯪꯗꯦ, ꯑꯩꯈꯣꯏ ꯃꯥꯁꯤꯗꯤ ꯌꯥꯝ ꯉꯥꯡꯅꯤꯡꯕ꯭ꯔꯥ ꯀꯩꯅꯣ?" "ꯉꯥꯡꯅꯤꯡꯕꯩ ꯋꯥ ꯅꯠꯇꯦ, ꯁꯦꯜꯗꯣ ꯑꯔꯦꯝꯕꯗ ꯄꯪꯂꯣꯏꯗ ꯂꯣꯏꯁꯤꯟꯒꯅꯨ ꯍꯥꯏꯕꯒꯤ ꯋꯥꯅꯤ ꯃꯁꯤꯗꯤ꯫" "ꯁꯅꯥꯔꯩ, ꯅꯪ ꯁꯦꯜꯕꯨ ꯀꯌꯥ ꯄꯤꯌꯨ ꯍꯥꯏꯔꯤꯅꯣ?" "ꯇꯥꯆꯧ, ꯂꯩꯔꯗꯤ ꯂꯨꯄꯥ 50ꯃꯨꯛꯇ ꯄꯤꯌꯣ꯫" "ꯏꯕꯨꯡꯉꯣ, ꯌꯥꯝꯃꯜꯂꯤ, ꯂꯨꯄꯥ 30ꯈꯛ ꯄꯤꯌꯨ꯫" "ꯑꯁ, ꯍꯧꯔꯛꯑꯗꯧꯅꯤ ꯑꯩꯈꯣꯏ ꯃꯥꯒꯤ ꯍꯧꯅꯕꯤ꯫ ꯇꯥꯆꯧ, ꯂꯨꯄꯥ 50 ꯄꯤꯌꯨ ꯍꯥꯏꯔꯤꯁꯤꯅꯤꯀꯣ ꯑꯩꯗꯤ꯫" "ꯑꯣ, ꯁꯦ, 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 ꯂꯧꯔꯨꯁꯦ꯫" ꯃꯇꯥꯡ ꯑꯗꯨꯗ ꯁꯥꯃꯨꯁꯨ ꯅꯤꯡꯊꯦꯝꯕꯨ ꯊꯕꯛ ꯆꯠꯄꯒꯤ ꯍꯧꯕ ꯆꯪꯂꯛꯂꯝꯃꯤ꯫ "ꯏꯇꯥꯎ, ꯂꯣꯏꯗ꯭ꯔꯤꯕꯣ? ꯆꯠꯅꯕ ꯇꯧꯔꯁꯤ꯫" "ꯂꯣꯏꯔꯦ ꯏꯇꯥꯎ, ꯏꯇꯥꯎ ꯂꯥꯛꯄ ꯉꯥꯏꯔꯤꯕꯅꯤ꯫" "ꯁꯥꯃꯨ, ꯅꯪꯗꯤ ꯆꯥꯛꯀ ꯆꯥꯔꯛꯂꯕ꯭ꯔꯣ?" "ꯀꯗꯥꯏꯗ ꯆꯥꯛꯅꯣꯗ? ꯏꯇꯩꯃꯅꯦ ꯇꯧꯔꯤꯗꯨꯅ ꯅꯣꯡꯇ ꯑꯩꯅ ꯊꯕꯛ ꯆꯠꯄ ꯅꯪꯅꯕ ꯆꯥꯛꯀ ꯊꯣꯡꯕꯤꯕ ꯖꯥꯠ ꯅꯠꯇꯦ꯫ ꯃꯥꯒꯤ ꯍꯥꯏꯕꯨ ꯑꯩꯅ ꯊꯕꯛꯀꯤ ꯁꯦꯜ ꯐꯪꯂꯛꯄ ꯀꯥꯟꯗꯗꯤ, 'ꯁꯥꯃꯨ, ꯅꯇꯩꯃꯒꯤ ꯐꯤ ꯑꯝꯇ ꯂꯩꯌꯨ, ꯑꯗꯥ ꯂꯩꯌꯨ'ꯗꯅ ꯇꯧꯅꯤ꯫ ꯑꯗꯨꯒ ꯃꯥꯅ ꯆꯥꯛ ꯊꯣꯡꯕꯤꯗꯅ ꯑꯩꯅ ꯅꯣꯡꯇ ꯆꯥꯛꯀ ꯆꯥꯔꯒ ꯊꯕꯛ ꯆꯠꯄ ꯀꯥꯏꯗꯨꯗꯤ ꯐꯪꯗꯧ ꯃꯥꯟꯗ꯭ꯔꯦꯗ꯫" "ꯍꯥꯏꯔꯤꯁꯤꯅꯗꯤ ꯇꯥ ꯁꯥꯃꯨꯁꯦ, ꯅꯣꯏꯒꯤ ꯏꯅꯝꯃꯗꯨꯅ ꯌꯥꯝ ꯑꯣꯠꯄꯤꯔꯖꯥꯠꯅꯤꯅꯦ꯫" "ꯀꯨꯏꯔꯔꯣꯏ ꯅꯪꯁꯨ ꯃꯗꯨꯒꯤ ꯆꯩꯅꯥꯗꯣ ꯐꯪꯗꯧꯕ꯫ ꯅꯪ ꯇꯥꯆꯧꯅ ꯅꯅꯝꯃ ꯍꯦꯛ ꯄꯨꯔꯛꯄ ꯃꯇꯝꯗꯣ ꯑꯗ ꯈꯪꯉꯅꯤ ꯅꯅꯝꯃ ꯂꯥꯛꯂꯒ ꯀꯌꯥꯝ ꯅꯨꯡꯉꯥꯏꯒꯦꯁꯦ꯫" "ꯀꯩꯅꯣ ꯇꯥ ꯁꯥꯃꯨ, ꯑꯗꯨꯃꯥꯏꯅꯒ ꯍꯥꯏꯅꯨꯗ꯫ ꯃꯤ ꯑꯩꯈꯣꯏꯗꯤ ꯏꯅꯝꯃꯒ ꯌꯥꯝ ꯅꯨꯡꯁꯤꯅꯅ ꯂꯩꯃꯤꯟꯅꯗꯣꯏꯅꯦ꯫" "ꯂꯩꯕꯨ ꯂꯩꯃꯤꯟꯅꯕ ꯑꯣꯏꯌꯨ, ꯑꯩ ꯕꯣꯔ ꯄꯤꯒꯦ꯫" "ꯏꯁꯦ, ꯁꯥꯃꯨ, ꯅꯪꯁꯨ ꯆꯥꯛ ꯆꯥꯔꯛꯇꯦꯗꯣ, ꯑꯩꯈꯣꯏꯒꯤ ꯆꯥꯛ ꯂꯣꯏꯔꯕꯅꯤ, ꯅꯇꯥꯎꯒ ꯈꯔ ꯆꯥꯃꯤꯟꯅꯔꯣꯗꯅ, ꯅꯇꯥꯎꯁꯨ ꯆꯥꯗ꯭ꯔꯤꯕꯅꯤ꯫" "ꯐꯅ ꯑꯗꯨꯝ ꯐꯔꯦ, ꯆꯥꯛꯅ ꯆꯥꯛ ꯂꯥꯝꯕꯅꯤ꯫" ꯑꯁꯨꯝꯅ ꯃꯇꯝ ꯃꯥꯅꯗꯤ ꯂꯦꯞꯇꯅ ꯆꯠꯈꯤꯕꯅ ꯅꯤꯡꯊꯦꯝꯁꯨ ꯊꯔꯣꯒ ꯌꯨꯝꯕꯥꯜ ꯂꯝꯕꯤꯗ ꯈꯣꯡꯗꯥꯔꯦ꯫ ꯊꯔꯣ ꯃꯕꯨꯛ ꯌꯥꯝꯅ ꯂꯨꯏ꯫ ꯃꯥꯒꯤ ꯍꯥꯏꯕꯨ ꯃꯄꯥꯝ ꯅꯤꯡꯕꯤ, ꯑꯗꯨꯒ ꯌꯨꯝꯁꯤ ꯂꯩꯔꯤꯕ ꯁꯥꯈꯤ ꯑꯃꯗꯤ ꯁꯅꯥꯔꯩ, ꯃꯥꯒꯤꯁꯨ ꯃꯆꯟꯅꯤ ꯃꯆꯥꯅꯤ ꯈꯟꯕ ꯉꯝꯗꯦ꯫ ꯁꯅꯥꯔꯩꯗꯤ ꯃꯅꯝꯃ ꯂꯥꯛꯏ ꯍꯥꯏꯗꯨꯅ ꯌꯥꯝꯅ ꯍꯔꯥꯎꯖꯩ꯫ ꯅꯣꯡꯃꯒꯤ ꯅꯨꯃꯤꯠꯅꯤ꯫ ꯑꯌꯨꯛꯀꯤ ꯆꯥꯛ ꯂꯣꯏꯔꯗꯨꯅ ꯆꯥꯛ ꯑꯗꯨ ꯆꯥꯃꯤꯟꯅꯅꯕ ꯍꯥꯏꯗꯨꯅ ꯇꯧꯔꯤ꯫ ꯅꯤꯡꯊꯦꯝꯗꯤ ꯊꯕꯛ ꯆꯠꯄꯅꯤꯅ ꯍꯥꯟꯅ ꯆꯥꯊꯣꯛꯂꯒ ꯃꯥꯒꯤ ꯊꯕꯛ ꯆꯠꯈ꯭ꯔꯦ꯫ "ꯃꯧ, ꯅꯪꯒꯤꯗꯨꯕꯨ ꯀꯔꯤ ꯏꯟꯁꯥꯡꯅꯣꯅꯦ?" "ꯏꯃꯥ, ꯁꯧꯒ꯭ꯔꯤ ꯑꯣꯏꯅ ꯊꯣꯡꯉꯦ꯫" "ꯐꯔꯦ ꯐꯔꯦ, ꯏꯃꯥꯁꯨ ꯑꯆꯝꯕ ꯏꯟꯁꯥꯡ ꯆꯥꯅꯤꯡꯂꯝꯕꯅꯤ꯫ ꯉꯔꯥꯡ ꯅꯍꯥꯟꯁꯦ ꯊꯥꯎꯗ ꯆꯥꯃꯟꯗꯅ ꯄꯨꯛꯀꯁꯦ ꯏꯅꯨꯡ ꯅꯨꯡꯉꯥꯏꯇꯦ꯫" ꯑꯍꯨꯝ ꯑꯗꯨ ꯆꯥꯛ ꯆꯥꯕ ꯍꯧꯏ꯫ "ꯑꯩꯈꯣꯏ ꯏꯅꯝꯃꯒꯤ ꯁꯧꯒ꯭ꯔꯤ ꯊꯣꯡꯕꯁꯤꯗꯤ ꯈꯨꯍꯥꯎ ꯑꯃ꯫" ꯃꯥꯒꯤ ꯆꯥꯛꯂꯨꯛꯇ ꯌꯥꯎꯔꯤꯕ ꯉꯥ ꯑꯇꯥꯎꯕꯗꯨ ꯀꯩꯁꯨ ꯈꯟꯗ ꯃꯅꯝꯃꯗ ꯇꯪꯈꯥꯏ ꯑꯃ ꯁꯦꯠꯂꯒ ꯍꯥꯞꯆꯤꯜꯂꯤ꯫ "ꯆꯦ ꯏꯅꯝꯃ, ꯉꯥ ꯑꯇꯥꯎꯕꯁꯦ ꯍꯥꯞꯄꯛꯀꯦ, ꯑꯩꯒꯤꯁꯤ ꯌꯥꯝꯃꯜꯂꯤ꯫" "ꯁꯅꯥꯔꯩ, ꯌꯥꯔꯦ, ꯍꯥꯞꯄꯛꯀꯅꯨ꯫ ꯑꯩꯗꯤ ꯃꯤꯒꯤ ꯆꯥꯛꯂꯨꯛꯇ ꯌꯥꯎꯕ ꯉꯥ ꯑꯣꯏꯔꯣ, ꯆꯥꯛ ꯏꯟꯁꯥꯡ ꯑꯣꯏꯔꯣ ꯀꯌꯥ ꯆꯥꯕ ꯍꯩꯅꯗꯦ, ꯆꯥꯅꯤꯡꯗꯦꯕ꯫" ꯁꯅꯥꯔꯩ ꯃꯥꯅꯗꯤ ꯃꯅꯝꯃꯗ ꯑꯗꯨꯛ ꯀꯣꯏꯗ ꯍꯥꯞꯆꯔꯨꯕꯅꯤ, ꯑꯗꯨꯕꯨ ꯃꯅꯝꯃꯅ ꯑꯗꯨꯝꯅ ꯍꯩꯅꯗꯦ ꯀꯥꯏꯅ ꯍꯥꯏꯕꯗꯨꯗ ꯏꯀꯥꯏ ꯅꯨꯡꯁꯤ ꯌꯥꯅꯔꯝꯃꯤ꯫ "ꯕꯦꯝꯃ, ꯅꯅꯝꯃꯁꯦ ꯍꯩꯅꯖꯗ ꯇꯧꯔꯤ ꯑꯣꯏꯔꯝꯒꯅꯤ꯫ ꯃꯤ ꯍꯩꯅꯗꯕ ꯂꯩꯕꯅꯤ꯫ ꯀꯗꯥꯏ, ꯉꯥꯗꯣ ꯏꯃꯥꯗ ꯍꯥꯞꯄꯛꯑꯣ꯫" "ꯍꯣꯏ ꯏꯃꯥ꯫" ꯁꯅꯥꯔꯩ ꯃꯅꯝꯃꯗꯨ ꯍꯩꯅꯗ ꯇꯧꯔꯤ ꯑꯣꯏꯔꯝꯅꯤ ꯍꯥꯏꯗꯅ ꯆꯨꯝꯅ ꯑꯃꯨꯛꯁꯨ ꯈꯟꯗꯣꯛꯆꯩ꯫ ꯑꯁꯨꯝꯅ ꯍꯞꯇꯥ ꯈꯔꯁꯨ ꯍꯧꯈꯤ꯫ ꯅꯨꯃꯤꯗꯥꯡꯒꯤ ꯃꯇꯝꯅꯤ꯫ "ꯃꯈꯣꯏꯇꯥ, ꯍꯌꯦꯡꯗꯤ ꯏꯄꯥꯝꯗ ꯉꯥꯏꯍꯥꯛ ꯆꯠꯂꯨꯁꯤꯗꯅ꯫ ꯏꯃꯥ ꯄꯥꯕꯁꯨ ꯀꯨꯏꯔꯦ ꯎꯅꯗꯕ꯫" "ꯂꯨꯍꯣꯡꯂꯛꯄꯁꯨ ꯀꯨꯏꯗ꯭ꯔꯤ, ꯑꯗꯨꯒ ꯀꯩꯅꯣ ꯅꯪꯅ ꯅꯄꯥꯝꯗ ꯆꯠꯀꯦꯗ ꯍꯥꯏꯔꯤꯁꯤꯕꯣ? ꯈꯔ ꯂꯩꯔꯒ ꯇꯞꯅ ꯆꯠꯂꯨꯗ꯫" "ꯀꯩꯅꯣ ꯈꯔ ꯂꯩꯔꯒ ꯇꯞꯅ ꯆꯠꯂꯣꯕꯣ? ꯑꯩꯗꯤ ꯏꯃꯥ ꯏꯄꯥ ꯏꯅꯥꯎꯁꯤꯡꯗꯣ ꯎꯗꯕ ꯀꯨꯏꯔꯦ, ꯃꯈꯣꯏꯗꯣ ꯎꯅꯤꯡꯉꯦ ꯈꯪꯉꯕꯣ?" "ꯑꯗꯨꯕꯣꯕ, ꯆꯠꯀꯦ ꯍꯥꯏꯔꯁꯨ ꯈꯔ ꯂꯩꯔꯒ ꯇꯞꯅ ꯆꯠꯂꯣ ꯍꯥꯏꯔꯤꯁꯤꯗꯤ ꯑꯩꯁꯨ꯫ ꯆꯠꯂꯨ ꯍꯥꯏꯕꯗꯤ ꯅꯠꯇꯦꯗꯅ꯫" "ꯀꯩꯒꯤ ꯈꯔ ꯂꯩꯔ ꯆꯠꯄꯅꯣ? ꯑꯩꯗꯤ ꯍꯌꯦꯡꯃꯨꯛ ꯆꯠꯂꯨꯁꯤ ꯍꯥꯏꯔꯤꯕꯁꯤꯅꯤꯀꯣ꯫ ꯆꯠꯇ ꯂꯥꯛꯇꯕꯒ ꯌꯥꯔꯣꯏꯀꯣ꯫" "ꯍꯌꯦꯡꯗꯤ ꯑꯩ ꯊꯕꯛ ꯂꯩꯅꯦ꯫ ꯊꯕꯛ ꯂꯦꯞꯄꯁꯨ ꯌꯥꯔꯣꯏ, ꯐꯔꯛ ꯇꯥꯅꯤ꯫ ꯅꯪ ꯍꯥꯟꯅ ꯍꯥꯏꯕꯁꯨ ꯅꯠꯇꯅ꯫" "ꯑꯗꯨ ꯑꯣꯏꯔꯒꯅ ꯑꯩ ꯏꯊꯟꯗ ꯆꯠꯂꯒꯦ꯫ ꯁꯦꯜꯗꯣ ꯑꯗꯨꯗꯨꯝ ꯈꯔ ꯌꯥꯝ ꯄꯤꯔꯣ ꯑꯗꯨꯗꯤ꯫" "ꯅꯪꯅ ꯅꯊꯟꯗ ꯆꯠꯄ ꯅꯨꯡꯉꯥꯏꯇ꯭ꯔꯒ ꯑꯩꯈꯣꯏ ꯁꯅꯥꯔꯩꯒꯔ ꯀꯩꯅꯣ ꯆꯠꯃꯤꯟꯅꯔꯣꯗꯅ꯫" "ꯌꯥꯔꯦ, ꯑꯩ ꯏꯊꯟꯗ ꯑꯗꯨꯝ ꯆꯠꯆꯔꯒꯦ꯫ ꯃꯤ ꯑꯃꯨꯛ ꯌꯥꯎꯔꯒ ꯋꯥꯏ ꯆꯤꯟꯅꯅꯕꯅꯦ꯫" "ꯀꯩꯅꯣ ꯅꯪꯅ ꯍꯥꯏꯗꯨꯕꯣ? ꯁꯅꯥꯔꯩꯁꯤꯕꯨ ꯃꯤꯇꯣꯞꯂꯣ? ꯃꯁꯦ ꯑꯩꯒꯤ ꯍꯦꯛ ꯏꯔꯦꯝꯈꯥꯛꯀꯤ ꯏꯆꯜ ꯅꯨꯄꯤꯅꯤꯅꯦ꯫ ꯅꯪꯒꯤꯁꯨ ꯅꯆꯜꯅꯤ꯫ ꯑꯗꯨꯃꯥꯏꯅ ꯍꯥꯏꯅꯨ꯫" "ꯍꯣ, ꯐꯔꯦꯁꯦ꯫ ꯍꯌꯦꯡꯗꯣ ꯁꯦꯜ ꯈꯔ ꯌꯥꯝꯅ ꯄꯤꯔꯝꯃꯨꯀꯣ, ꯑꯃꯨꯛ ꯀꯥꯎꯅꯤ꯫" ꯑꯁꯤ ꯍꯥꯏꯗꯨꯅ ꯐꯃꯨꯡ ꯀꯥꯈꯠꯇꯨꯅ ꯇꯨꯝꯈꯤ꯫ ꯃꯁꯤꯗꯤ ꯇꯧꯔꯤꯁꯤ ꯌꯦꯡꯉꯨ꯫ ꯑꯁꯨꯝꯅ ꯃꯇꯝ ꯈꯔꯁꯨ ꯍꯧꯖꯤꯟꯈꯤ꯫ ꯅꯣꯡꯃ ꯅꯨꯃꯤꯗꯥꯡ ꯑꯃ ꯅꯤꯡꯊꯦꯝ ꯃꯃꯥꯗ ꯑꯁꯨꯝꯅ ꯍꯥꯏꯔꯝꯃꯤ, "ꯏꯃꯥ, ꯅꯆꯥ ꯋꯥ ꯑꯝꯇ ꯍꯥꯏꯒꯦ꯫" "ꯀꯔꯤ ꯍꯥꯏꯒꯦ ꯍꯥꯏꯕꯅꯣ ꯏꯆꯥꯕꯣ?" ꯃꯥ, ꯑꯩ ꯏꯇꯥꯎ ꯁꯥꯃꯨꯒ ꯃꯇꯝ ꯈꯔꯗꯤ ꯂꯪꯐꯩꯗ ꯊꯕꯛ ꯁꯨꯕ ꯆꯠꯂꯨꯒꯦ ꯍꯥꯏꯅ ꯈꯜꯂꯤ꯫" "ꯏꯆꯥꯕꯨ ꯁ꯭ꯋꯥꯏꯗ ꯁꯨꯝ ꯁꯨꯕ ꯀꯩꯗꯧꯏ ꯍꯥꯏꯔꯤꯕꯅꯣ? ꯏꯃꯥꯗꯤ ꯅꯪꯕꯨ ꯂꯥꯞꯅ ꯆꯠꯊꯣꯛꯍꯟꯅꯤꯡꯗꯦꯅꯦ꯫ ꯌꯨꯝꯁꯤꯗ ꯅꯨꯄꯥꯁꯨ ꯅꯪ ꯅꯊꯟꯇꯅꯤ꯫" "ꯃꯥ, ꯑꯩꯁꯨ ꯂꯥꯞꯅ ꯆꯠꯅꯤꯡꯕꯗꯤ ꯅꯠꯇꯦ꯫ ꯁ꯭ꯋꯥꯏꯗꯗꯤ ꯊꯕꯛ ꯁꯨꯐꯝꯁꯨ ꯅꯥꯇꯩ ꯆꯥꯕ ꯑꯝꯇꯁꯨ ꯂꯩꯇꯦ꯫ ꯁꯦꯜꯅ ꯃꯔꯣꯜ ꯑꯃ ꯅꯨꯡꯉꯥꯏꯇ꯭ꯔꯤꯕ꯫ ꯂꯪꯐꯩꯗ ꯆꯠꯄꯗꯤ ꯁꯦꯜꯁꯨ ꯌꯥꯝꯅ ꯐꯪꯉꯤ ꯍꯥꯏ꯫ ꯁꯤꯅ ꯐꯗꯧ ꯃꯥꯜꯂꯦ, ꯃꯇꯝ ꯈꯔꯗꯤ ꯋꯥꯔꯁꯨ ꯋꯥꯅ꯫" "ꯈꯪꯗ꯭ꯔꯦꯗ, ꯏꯃꯥꯅ ꯀꯔꯤꯕꯨ ꯍꯥꯏꯔꯨꯅꯤ? ꯏꯆꯥꯅ ꯐꯗꯧꯗꯣ ꯍꯦꯛ ꯇꯧꯔꯣ꯫" "ꯍꯣꯏ, ꯏꯃꯥ꯫" ꯅꯤꯡꯊꯦꯝ ꯃꯥꯒꯤ ꯅꯨꯄꯤꯗꯁꯨ ꯄꯥꯎꯁꯤ ꯍꯥꯏꯔꯝꯃꯤ꯫ "ꯀꯩꯅꯣꯗ ꯃꯈꯣꯏꯇ, ꯅꯪꯅ ꯂꯪꯐꯩꯗ ꯊꯕꯛ ꯁꯨꯕꯅꯤ ꯍꯥꯏꯗꯅ ꯆꯠꯈ꯭ꯔꯒ ꯌꯨꯝꯁꯤꯗ ꯑꯩ ꯏꯊꯟꯗ ꯀꯃꯥꯏ ꯂꯩꯍꯧ ꯍꯥꯏꯔꯤꯕꯅꯣ?" "ꯀꯩꯅꯣ ꯊꯔꯣ ꯅꯪꯅ ꯍꯥꯏꯗꯨꯕꯣ? ꯅꯪ ꯅꯊꯟꯗ ꯂꯩꯍꯧꯗꯧꯁꯨ ꯅꯠꯇꯦ, ꯏꯃꯥꯁꯨ ꯁꯅꯥꯔꯩꯁꯨ ꯂꯩꯔꯤꯁꯤꯗꯤ꯫ ꯃꯣꯏꯒ ꯄꯨꯟꯅ ꯏꯔꯦꯟꯖ ꯂꯩꯃꯤꯟꯅꯔꯝꯃꯨ꯫" "ꯑꯗꯨ ꯑꯣꯏꯔꯁꯨ꯫" "ꯑꯗꯨ ꯑꯣꯏꯔꯁꯨꯕꯨ ꯀꯩꯅꯣ?" "ꯈꯪꯗꯦ ꯑꯩꯁꯨ꯫" "ꯅꯤꯡꯉꯥꯏ ꯇꯧꯒꯅꯨꯁꯦ, ꯑꯉꯥꯡ ꯃꯆꯥꯗꯧꯅ ꯅꯪꯁꯤꯗꯤ꯫ ꯍꯌꯦꯡ ꯑꯩꯅ ꯁꯦꯜ ꯌꯥꯝꯅ ꯐꯪꯉꯗꯤ ꯅꯪꯒꯤ ꯁꯅꯥ ꯁꯥꯕꯤꯗꯣꯏꯅꯤ꯫" "ꯑꯁꯦꯡꯕ?" ꯑꯁꯨꯝꯅ ꯅꯤꯡꯊꯦꯝꯁꯨ ꯂꯪꯐꯩꯗ ꯊꯕꯛ ꯁꯨꯕ ꯆꯠꯂꯝꯃꯤ꯫ ꯑꯁꯨꯝꯅ ꯃꯇꯝ ꯈꯔꯁꯨ ꯍꯧꯈꯤ꯫ ꯅꯤꯡꯊꯦꯝ ꯂꯩꯇ꯭ꯔꯕꯗ ꯊꯔꯣꯁꯨ ꯅꯣꯡꯃ ꯅꯣꯡꯃꯒꯤ ꯁꯨꯝ ꯍꯣꯡꯂꯛꯏ꯫ ꯆꯥꯛ ꯇꯣꯛꯄꯒꯤ ꯃꯇꯝꯅꯤ꯫ ꯁꯅꯥꯔꯩ ꯃꯅꯝꯃꯗꯨ ꯃꯊꯟꯇ ꯂꯩꯕ ꯅꯨꯡꯉꯥꯏꯔꯝꯃꯣꯏ ꯍꯥꯏꯗꯅ ꯃꯅꯝꯃꯒꯤ ꯀꯥꯗ ꯆꯪꯉꯛꯇꯨꯅ, "ꯏꯅꯝꯃ, ꯀꯩꯗꯧꯔꯤꯅꯣ?" ꯊꯔꯣ ꯃꯄꯨꯛꯅꯤꯡꯗ ꯈꯜꯂꯤ, "ꯑꯁꯤ ꯀꯩꯗꯧꯕ ꯀꯥꯁꯤ ꯆꯪꯉꯛꯏꯅꯣ ꯈꯪꯗꯦ, ꯑꯩꯗꯤ ꯑꯣꯟꯊꯣꯛꯅ ꯍꯩꯅꯔꯣꯏꯗꯧꯔꯤꯗ꯫" "ꯁꯅꯥꯔꯩ, ꯏꯅꯝꯃꯁꯤ ꯐꯤ ꯆꯥꯏ ꯏꯁꯤꯡꯁꯦ ꯊꯨꯞꯄꯝꯕꯅꯤ꯫" "ꯑꯗꯨꯗꯤ ꯏꯅꯝꯃ, ꯑꯩꯁꯨ ꯌꯥꯎꯕꯤꯔꯛꯀꯦ꯫" ꯑꯁꯤ ꯍꯥꯏꯗꯨꯅ ꯃꯅꯝꯃꯅ ꯇꯧꯔꯤꯕꯗꯨꯗ ꯃꯥꯁꯨ ꯌꯥꯎꯁꯤꯜꯂꯤ꯫ "ꯌꯥꯅꯤ ꯁꯅꯥꯔꯩ, ꯏꯅꯝꯃ ꯁꯨꯝ ꯂꯣꯏꯁꯤꯜꯂꯒꯦ꯫" "ꯌꯥꯗꯦ, ꯌꯥꯗꯦ, ꯏꯅꯝꯃ ꯋꯥꯍꯟꯕ ꯌꯥꯄꯣꯟꯇꯦ꯫ ꯑꯩꯁꯨ ꯏꯅꯝꯃꯒꯤ ꯃꯇꯦꯡ ꯄꯥꯡꯕꯤꯒꯦ꯫ ꯑꯗꯨ ꯏꯅꯝꯃ, ꯑꯩꯈꯣꯏꯗ ꯂꯩꯕꯁꯦ ꯅꯨꯡꯉꯥꯏꯕ꯭ꯔꯥ? ꯌꯨꯝꯗ ꯂꯩꯔꯛꯄꯒ ꯑꯩꯈꯣꯏꯗ ꯂꯩꯕꯒ ꯀꯅꯥꯅ ꯍꯦꯟꯒꯦ ꯅꯨꯡꯉꯥꯏꯕꯁꯦ?" "ꯈꯪꯗꯦꯗ ꯁꯅꯥꯔꯩ, ꯏꯅꯝꯃꯁꯨ ꯀꯩ ꯍꯥꯏꯗꯣꯏꯅꯣ? ꯅꯨꯡꯉꯥꯏꯕ ꯃꯥꯟꯅꯗꯦ ꯍꯥꯏꯗꯨꯅꯤ꯫ ꯏꯃꯥ ꯏꯄꯥꯒꯤ ꯃꯅꯥꯛꯇ ꯂꯩꯔꯤꯉꯩ ꯅꯨꯡꯉꯥꯏꯕꯅ ꯑꯃ, ꯁꯤꯗ ꯂꯩꯕꯒꯤ ꯅꯨꯡꯉꯥꯏꯕꯁꯨ ꯑꯃ, ꯃꯈꯜ ꯃꯈꯜ ꯍꯥꯏꯗꯨꯅꯤ꯫" "ꯑꯗꯣ ꯏꯅꯝꯃ꯫" ꯊꯔꯣ ꯁꯅꯥꯔꯩꯅ ꯋꯥ ꯃꯈꯥ ꯇꯥꯔꯛꯇ꯭ꯔꯤꯉꯩ ꯐꯠ ꯊꯠꯇꯨꯅ, "ꯁꯅꯥꯔꯩ, ꯏꯅꯝꯃꯁꯦ ꯆꯥꯛ ꯇꯣꯛꯄꯒꯤ ꯉꯥꯏꯍꯥꯛꯇ ꯇꯨꯝꯒꯦ ꯇꯧꯕꯅꯤ꯫ ꯏꯅꯝꯃꯁꯦ ꯌꯥꯝ ꯇꯨꯝꯅꯤꯡꯉꯤ, ꯅꯪ ꯊꯣꯛꯑꯒꯦꯔꯥ?" ꯁꯅꯥꯔꯩꯅ ꯋꯥ ꯍꯥꯏꯒꯦ ꯍꯥꯏꯗꯨꯅ ꯇꯧꯕꯅꯤ, ꯑꯗꯨꯕꯨ ꯃꯅꯝꯃꯅ ꯑꯗꯨꯝꯅ ꯍꯥꯏꯔꯛꯄꯗꯨꯗ ꯏꯀꯥꯏꯕꯁꯨ ꯐꯥꯎꯏ꯫ ꯃꯥꯅꯗꯤ ꯃꯅꯝꯃꯕꯨ ꯀꯣꯏꯗꯗꯅ ꯈꯜꯂꯨꯔꯤꯕ, ꯑꯗꯨꯒ ꯊꯔꯣꯒꯤ ꯃꯑꯣꯡꯗꯨꯗ ꯌꯥꯝꯅ ꯅꯨꯡꯉꯥꯏꯔꯝꯗꯦ꯫ "ꯍꯣꯏ ꯏꯅꯝꯃ꯫" ꯑꯌꯨꯛꯀꯤ ꯃꯇꯝꯅꯤ꯫ ꯁꯥꯈꯤ ꯃꯥꯡꯒꯣꯜꯗ ꯂꯪꯆꯥꯛ ꯆꯥꯛꯇꯨꯅ ꯂꯩꯔꯤ꯫ ꯊꯔꯣ ꯃꯐꯤ ꯅꯥꯟꯅ ꯂꯣꯏꯁꯤꯟꯗꯨꯅ ꯃꯄꯥꯟꯗ ꯊꯣꯛꯂꯛꯏ꯫ ꯃꯗꯨ ꯎꯕꯗ ꯁꯥꯈꯤꯅ, "ꯃꯧ, ꯅꯪꯕꯨ ꯅꯐꯤꯒ ꯂꯣꯏꯁꯤꯜꯂꯒ ꯊꯣꯛꯂꯛꯂꯤꯕꯗꯨꯕꯨ ꯀꯗꯥꯏꯗ ꯆꯠꯀꯦ ꯍꯥꯏꯔꯤꯕꯅꯣꯅꯦ?" "ꯏꯃꯥ, ꯑꯩꯁꯦ ꯏꯄꯥꯝ ꯐꯥꯎꯗ ꯆꯠꯂꯨꯒꯦ ꯇꯧꯕꯅꯦ꯫ ꯑꯩ ꯆꯥꯛꯁꯨ ꯆꯥꯔꯛꯑꯅꯤ꯫" "ꯏꯆꯦ, ꯅꯪꯕꯨ ꯆꯠꯀꯅꯤ ꯈꯣꯠꯀꯅꯤ ꯍꯥꯏꯔꯗꯤ ꯏꯃꯥꯗ ꯍꯥꯟꯅ ꯍꯥꯏꯌꯨ ꯌꯥꯗ꯭ꯔꯣ?" "ꯏꯃꯥ, ꯑꯩꯅ ꯏꯄꯥꯝꯗ ꯆꯠꯂꯒ ꯏꯃꯥꯗ ꯑꯃꯨꯛ ꯍꯥꯏꯈꯤꯗ꯭ꯔꯥ ꯍꯥꯏꯁꯤꯕꯣ?" "ꯍꯥꯏꯔꯒꯅ ꯀꯔꯤ, ꯍꯥꯏꯗ꯭ꯔꯒꯅ ꯀꯔꯤ?" "ꯏꯍꯦ, ꯏꯃꯥꯅ ꯍꯥꯏꯕꯗꯤ ꯅꯪꯅ ꯆꯠꯅꯤ ꯈꯣꯠꯅꯤꯗꯣ ꯍꯥꯟꯅ ꯍꯥꯏꯔꯗꯤ ꯏꯃꯥꯅ ꯀꯔꯤ ꯀꯔꯤꯅꯣ ꯀꯩꯊꯦꯜꯗꯒꯤ ꯂꯩꯔꯨꯅꯤꯗꯅ, ꯅꯪꯅ ꯆꯠꯄꯗ ꯄꯨꯅꯅꯕ꯫ ꯑꯗꯨꯒꯤ ꯆꯨꯝꯅ ꯁꯨꯝ ꯍꯥꯏꯕꯅꯤꯗ ꯏꯃꯥꯅ꯫" "ꯍꯣꯏ ꯌꯥꯔꯦ, ꯏꯃꯥꯅ ꯂꯩꯗ꯭ꯔꯁꯨ ꯑꯩꯅ ꯑꯗꯨꯝ ꯂꯩꯗꯧ ꯂꯩꯔꯦ꯫ ꯑꯩ ꯆꯠꯂꯦ ꯏꯃꯥ, ꯑꯩ ꯈꯔ ꯊꯦꯡꯉꯛꯀꯅꯤ꯫" ꯑꯁꯤ ꯍꯥꯏꯗꯨꯅ ꯊꯔꯣ ꯊꯣꯡꯒꯥꯜꯂꯣꯝꯗ ꯐꯦꯠ ꯐꯦꯠ ꯇꯧꯗꯨꯅ ꯊꯣꯛꯈꯤ꯫ ꯁꯥꯈꯤꯁꯨ ꯊꯣꯛꯈ꯭ꯔꯤꯕ ꯃꯃꯧꯗ ꯇꯨꯃꯤꯟ ꯌꯦꯡꯗꯨꯅ ꯂꯩꯍꯧꯏ꯫ ꯁꯅꯥꯔꯩꯁꯨ ꯃꯃꯥꯒ ꯃꯅꯝꯃꯒꯅ ꯍꯥꯏꯔꯤꯕꯗꯨ ꯇꯥꯔꯤꯕꯅꯤ꯫ ꯃꯄꯥꯟꯗ ꯊꯣꯛꯂꯛꯏ꯫ "ꯍꯥ, ꯈꯪꯗꯦꯗ ꯃꯧꯅꯦꯅ ꯇꯧꯔꯤꯁꯤꯅ, ꯑꯩꯈꯣꯏꯅꯒ ꯋꯥ ꯑꯝꯇ ꯍꯥꯏꯕ ꯌꯥꯗꯦ ꯇꯧꯔꯤꯁꯤ꯫ ꯃꯥꯅ ꯍꯦꯛꯇ ꯐꯠ ꯐꯠ ꯀꯛꯊꯠꯂꯤ꯫" "ꯏꯃꯥ, ꯑꯩꯈꯣꯏꯅꯗꯤ ꯏꯅꯝꯃꯕꯨ ꯂꯨꯅ ꯈꯟꯖꯔꯤꯁꯤꯒ, ꯑꯗꯨꯒ ꯏꯅꯝꯃꯁꯤꯒꯤ ꯃꯑꯣꯡ ꯃꯇꯧꯁꯤꯒ꯫ ꯍꯥ, ꯈꯪꯗ꯭ꯔꯦꯗ, ꯃꯧ ꯂꯥꯛꯂꯒ ꯅꯨꯡꯉꯥꯏꯒꯗ꯭ꯔꯥ ꯍꯥꯏꯔꯒ ꯀꯔꯝ ꯊꯣꯛꯑꯒꯗꯕꯅꯣ ꯈꯪꯗꯦ꯫ ꯐꯔꯦꯁꯦ ꯏꯃꯥ, ꯏꯅꯝꯃꯁꯨ ꯈꯔ ꯂꯩꯔꯒ ꯋꯥꯈꯜ ꯇꯥꯖꯔꯁꯅꯤ꯫ ꯑꯩꯁꯨ ꯆꯥꯛ ꯊꯣꯡꯈꯤꯒꯦ꯫" ꯊꯔꯣꯅ ꯊꯣꯡꯒꯥꯜꯂꯣꯝꯗ ꯆꯪꯂꯛꯂꯤꯕꯗꯨ ꯎꯕꯗ ꯏꯕꯦꯆꯥꯅ, "ꯍꯩꯃꯥ, ꯊꯔꯣ, ꯏꯆꯥ ꯂꯥꯛꯏꯗꯅ꯫ ꯃꯣꯏ ꯕꯥꯖꯤ, ꯃꯣꯏ ꯕꯥꯖꯤ, ꯅꯆꯥꯅꯨꯄꯤ ꯂꯥꯛꯏꯌꯦ꯫ ꯃꯄꯥꯟꯗ ꯑꯃꯨꯛꯇ ꯊꯣꯛꯄꯤꯔꯛꯎ, ꯃꯣꯏ ꯕꯥꯖꯤ꯫" "ꯇꯥꯔꯦ, ꯇꯥꯔꯦ꯫ ꯏꯄꯥꯒꯤ ꯊꯔꯣ, ꯅꯪ ꯂꯥꯛꯂꯤꯕ꯭ꯔꯥ? ꯆꯪꯉꯧ, ꯆꯪꯉꯧ꯫" "ꯍꯣꯏ, ꯄꯥꯕ꯫" "ꯐꯔꯦꯗ, ꯏꯆꯥ ꯂꯥꯛꯄ꯫ ꯏꯃꯥꯁꯨ ꯏꯆꯥꯕꯨ ꯎꯅꯤꯡ ꯎꯅꯤꯡ ꯂꯩꯔꯝꯃꯤꯅꯦ, ꯀꯨꯏꯔꯦ ꯎꯗꯕ ꯍꯥꯏꯗꯅ꯫" "ꯏꯄꯥꯒꯤ ꯊꯔꯣ, ꯅꯪꯕꯨ ꯃꯃꯥꯡ ꯍꯞꯇꯥꯗꯁꯨ ꯂꯥꯛꯑꯝꯕꯗ ꯉꯥꯏꯔꯤꯕꯗꯥꯏꯅꯦ?" "ꯀꯩꯅꯣ ꯃꯣꯏ ꯕꯥꯖꯤꯅ ꯍꯥꯏꯕꯤꯔꯤꯕꯗꯨꯕꯣ? ꯅꯆꯥꯅꯨꯄꯤꯅ ꯂꯥꯛꯑꯒ ꯍꯔꯥꯎꯒꯦꯗꯤ ꯍꯥꯏꯗꯗꯅ ꯋꯥ ꯁꯦꯔꯥꯟ ꯇꯨꯔꯥꯟ ꯉꯥꯡꯂꯤꯕꯗꯨꯕꯣ? ꯃꯃꯥꯡ ꯍꯞꯇꯥꯗ ꯂꯥꯛꯑꯁꯨ ꯀꯩꯗꯧꯔꯒꯦ? ꯂꯥꯛꯏꯁꯤ ꯐꯔꯤꯅꯤ꯫ ꯏꯆꯥ ꯂꯥꯛꯄꯕꯨ ꯀꯩꯅꯣ? ꯑꯩꯗꯤ ꯅꯨꯡꯇꯤꯒꯤ ꯂꯥꯛꯑꯣ ꯍꯥꯏꯔꯤꯕꯅꯤ꯫" "ꯍꯧꯔꯛꯑꯅꯤ ꯑꯩꯈꯣꯏ ꯄꯥꯕꯒꯤ ꯍꯧꯅꯕꯤ꯫ ꯑꯩꯁꯦ ꯌꯨꯝꯗ ꯌꯥꯝ ꯂꯥꯛꯍꯟꯅꯤꯡꯗꯕ꯭ꯔꯥ ꯀꯩꯅꯣ?" "ꯂꯥꯛꯍꯟꯅꯤꯡꯗꯕꯒꯤ ꯋꯥ ꯅꯠꯇꯦꯅꯦ꯫ ꯅꯤꯉꯣꯜꯅ ꯃꯄꯥꯝꯗ ꯇꯣꯏꯅ ꯂꯥꯛꯄꯁꯦ ꯏꯄꯥꯗꯤ ꯀꯌꯥ ꯄꯥꯝꯗꯕ꯫ ꯃꯤꯅꯁꯨ ꯀꯩꯁꯨ ꯐꯖꯅ ꯍꯥꯏꯅꯔꯣꯏꯅꯦ꯫" "ꯑꯁ, ꯇꯥꯅꯤꯡꯈꯤꯗ꯭ꯔꯦ ꯑꯋꯣꯏꯕ꯫ ꯃꯣꯏ ꯕꯥꯖꯤꯒꯤ ꯀꯔꯟꯗꯣ ꯈꯤꯠ ꯐꯨꯔꯅꯨ꯫ ꯏꯆꯥꯅ ꯃꯌꯨꯝꯗ ꯂꯥꯛꯄꯗ ꯃꯤꯅ ꯐꯖꯅ ꯉꯥꯡꯅꯔꯣꯏꯗꯅ ꯂꯥꯛꯇ ꯇꯥꯔꯤꯅꯦ꯫" "ꯃꯃꯥ, ꯀꯔꯟ ꯐꯨꯕꯒꯤ ꯋꯥ ꯅꯠꯇꯦꯅꯦ, ꯑꯩꯅ ꯍꯥꯏꯔꯤꯁꯦ ꯑꯁꯦꯡꯕꯅꯤ꯫ ꯅꯆꯥꯅꯨꯄꯤꯅ ꯌꯨꯝꯁꯤꯗ ꯉꯥꯏꯍꯥꯛ ꯂꯩꯇ ꯂꯥꯛꯂꯒ ꯑꯥꯗ ꯏꯆꯦ ꯍꯣꯏꯗꯨꯅ ꯀꯔꯤ ꯈꯟꯗꯧꯔꯤ?" "ꯏꯃꯥ ꯏꯄꯦꯝꯃ, ꯑꯗꯨꯒꯤꯕꯨ ꯏꯆꯥꯅ ꯌꯨꯝꯁꯤ ꯂꯥꯛꯄꯕꯨ ꯀꯩꯅꯣ? ꯀꯅꯥꯅ ꯀꯔꯤ ꯈꯟꯅꯤꯡꯕ ꯈꯟꯅꯖꯁꯅꯨ꯫ ꯃꯋꯥ ꯑꯝꯇ ꯂꯧꯗꯦ꯫ ꯑꯗꯨꯒꯤ ꯁꯔꯨꯛ ꯃꯣꯏ ꯕꯁꯤꯅ ꯌꯦꯜꯂ ꯉꯥꯔ ꯉꯥꯅꯨꯔ ꯀꯩꯅꯣꯝꯇꯅꯦ ꯊꯤꯕꯤꯔꯁꯨ ꯏꯆꯥꯁꯤ ꯄꯤꯖꯅꯕ꯫" "ꯑꯣ, ꯐꯔꯦ ꯐꯔꯦ, ꯑꯗꯨꯗꯤ ꯑꯩ ꯀꯅꯥꯗꯒꯤꯅꯣ ꯑꯝꯇ ꯍꯪꯂꯨꯈꯤꯒꯦ꯫" "ꯕꯥꯕꯥ, ꯉꯥꯅꯨ ꯂꯥꯕ ꯍꯥ ꯍꯥ ꯀꯥꯝꯕ ꯑꯣꯏꯅ ꯌꯦꯡꯕꯤꯔꯛꯎꯀꯣ, ꯑꯗꯨ ꯑꯣꯏꯅ ꯍꯪꯕꯤꯔꯛꯑꯣꯕ꯫ ꯏꯆꯥꯕꯨ ꯀꯩꯅꯣ ꯅꯌꯥꯡꯒꯗꯣ ꯌꯥꯝ ꯀꯪꯉꯤ꯫ ꯅꯠꯇꯦ, ꯌꯨꯝꯗꯨ ꯂꯩꯕꯗꯣ ꯌꯥꯝ ꯋꯥꯔꯕ꯭ꯔꯥ ꯍꯥꯏ ꯋꯥꯅꯤ ꯅꯪꯕꯣ?" "ꯏꯃꯥ, ꯈꯪꯗꯦ ꯑꯩꯁꯨ ꯀꯩ ꯍꯥꯏꯗꯣꯏꯅꯣ꯫ ꯑꯩ ꯌꯨꯝꯗꯨꯗ ꯌꯥꯝ ꯂꯩꯅꯤꯡꯗꯦ ꯍꯥꯏꯔꯤꯕꯁꯤꯅꯤ꯫ ꯃꯈꯣꯏ ꯇꯥ ꯂꯩꯔꯤꯉꯩꯗꯤ ꯈꯔ ꯐꯩ, ꯍꯧꯖꯤꯛꯇꯤ ꯃꯈꯣꯏ ꯇꯥꯁꯨ ꯌꯨꯝꯗ ꯂꯩꯇ꯭ꯔꯕꯅꯤꯅ ꯑꯁ, ꯌꯥꯝ ꯇꯜꯂꯦ ꯍꯥꯏꯁꯤꯅꯤ꯫ ꯃꯃꯥꯅꯦ ꯇꯧꯔꯤꯗꯨꯒ ꯃꯆꯟꯅꯨꯄꯤꯅꯦ ꯇꯧꯔꯤꯗꯨꯒꯅꯦ, ꯑꯁꯤꯗꯩꯁꯤꯗ ꯏꯅꯝꯃ ꯏꯅꯝꯃꯅ ꯇꯥꯅꯤꯡꯗꯕꯅ ꯀꯩꯅꯣ? ꯅꯠꯇꯦ, ꯃꯣꯏ ꯃꯃꯥ ꯃꯆꯥꯗꯨꯅꯒ ꯏꯆꯥꯗ ꯀꯩꯗꯧꯒꯦ ꯌꯥꯝ ꯑꯣꯠꯄ꯭ꯔꯥ ꯏꯕ? ꯃꯣꯏꯅꯕꯨ ꯑꯩꯉꯣꯟꯗ ꯑꯣꯠꯄ ꯉꯝꯃꯤ ꯍꯥꯏꯕ꯭ꯔꯥ ꯏꯃꯥ? ꯃꯣꯏꯅꯒ ꯑꯗꯨꯃꯥꯏꯅ ꯇꯧꯔꯗꯤ ꯑꯩꯅ ꯑꯣꯏꯅ ꯃꯣꯏ ꯃꯃꯥ ꯃꯆꯥꯗꯣ ꯌꯨꯝꯗꯨꯗꯒꯤ ꯇꯥꯟꯊꯣꯛꯈꯤꯗꯧꯅꯤ꯫ ꯁꯨꯝ ꯁꯛꯇꯥꯁꯤꯡꯗꯣ ꯅꯨꯡꯁꯤꯗꯕꯩ ꯋꯥꯅꯤ꯫ ꯑꯍꯥꯎꯕ ꯑꯝꯇ ꯆꯥꯒꯦ ꯇꯧꯕꯁꯦ ꯃꯣꯏꯒꯤ ꯃꯃꯥ ꯃꯆꯥꯁꯦ ꯆꯥꯅꯤ ꯈꯟꯕꯗ ꯌꯥꯁꯤꯗ ꯀꯔꯤꯒꯨꯝꯕꯤ ꯑꯝꯇ ꯍꯨꯛꯄ ꯉꯝꯗꯦ꯫ ꯑꯗꯨ ꯑꯣꯏꯔꯒꯅ ꯃꯇꯝ ꯈꯔ ꯌꯨꯝꯁꯤ ꯂꯩꯔꯣꯗꯅ, ꯅꯤꯡꯊꯦꯝ ꯍꯜꯂꯛꯇ꯭ꯔꯤ ꯐꯥꯎꯕꯗꯤ꯫" "ꯏꯃꯥ, ꯂꯩꯅꯤꯡꯕꯩ ꯋꯥꯗꯤ ꯑꯩꯅ ꯍꯦꯟꯅ ꯂꯩꯅꯤꯡꯂꯤꯕꯅꯤ, ꯑꯗ ꯑꯩꯈꯣꯏ ꯄꯥꯕꯅ ꯌꯥꯔꯣꯏ ꯇꯧꯕꯅꯤ꯫" "ꯑꯗꯨꯕꯨꯗꯤ ꯆꯨꯝꯕ, ꯅꯄꯥꯒꯤ ꯑꯃꯨꯛ ꯑꯃꯨꯛ ꯃꯀꯣꯛꯁꯦ ꯄꯥꯏꯊꯣꯛꯄ ꯑꯃ ꯌꯥꯎꯔꯤꯌꯦ, ꯉꯥꯡꯅ ꯁꯛꯅꯕꯒ ꯌꯥꯗꯕ꯫ ꯃꯗꯨꯗꯅꯤ ꯏꯃꯥꯁꯨ ꯍꯦꯛ ꯍꯦꯛ ꯆꯩꯐꯝ ꯇꯥꯔꯤꯕꯁꯦ꯫ ꯌꯦꯡꯉꯣꯏ, ꯏꯆꯥꯁꯤꯗꯤ ꯊꯕꯛ ꯏꯪꯈꯥꯡꯒ ꯀꯔꯤꯝꯇ ꯇꯧꯔꯨꯅꯨ, ꯃꯣꯏ ꯃꯔꯥꯏ ꯇꯧꯖꯅꯤ, ꯅꯨꯡꯉꯥꯏꯅ ꯂꯩꯊꯣꯛꯑꯣ꯫ ꯑꯗꯒꯤ ꯏꯆꯥꯅ ꯁꯤꯗ ꯂꯩꯇ꯭ꯔꯁꯨꯅꯦ, ꯏꯆꯥꯅ ꯂꯥꯛꯅꯤꯡꯕ ꯃꯇꯝꯗ ꯍꯦꯛꯇ ꯂꯥꯛꯑꯣ ꯏꯆꯥꯁꯤꯗꯤ꯫" ꯅꯣꯡꯃꯒꯤ ꯅꯨꯃꯤꯠꯅꯤ ꯁꯅꯥꯔꯩꯅ, "ꯏꯅꯝꯃ, ꯏꯅꯝꯃ!" "ꯀꯩ ꯂꯩꯔꯒꯦ ꯁꯅꯥꯔꯩ, ꯑꯩꯕꯨ ꯀꯧꯕꯕꯣ?" "ꯏꯅꯝꯃ, ꯏꯅꯝꯃꯒꯤ ꯀꯣꯝꯂꯥ ꯃꯆꯨꯒꯤ ꯐꯅꯦꯛ ꯑꯃ ꯂꯩꯕꯗꯣ ꯑꯗꯨꯝꯇ ꯁꯦꯠꯂꯨꯒꯦ ꯉꯁꯤ꯫" ꯊꯔꯣ ꯃꯆꯤꯟꯗꯨ ꯄꯩꯊꯣꯛꯏ꯫ "ꯁꯅꯥꯔꯩ, ꯏꯅꯝꯃꯗꯤ ꯃꯤꯒꯤ ꯐꯤꯔꯣꯜ ꯆꯥꯔꯣꯟ ꯋꯥꯏꯅꯔꯒ ꯁꯦꯠꯄꯁꯦ ꯀꯌꯥ ꯇꯧꯔꯛꯇꯦꯅꯦ꯫ ꯏꯄꯥꯝꯗꯒꯤꯁꯨ ꯀꯅꯥꯝꯇꯒ ꯇꯧꯅꯔꯛꯇꯦꯕ꯫ ꯏꯅꯝꯃꯗꯤ ꯍꯩꯁꯨ ꯍꯩꯅꯗꯕ꯫" ꯁꯅꯥꯔꯩ ꯃꯇꯝ ꯄꯨꯝꯅꯃꯛꯇ ꯊꯔꯣꯅ ꯃꯥꯕꯨ ꯑꯁꯨꯝꯅ ꯂꯣꯏꯅꯕꯁꯤꯗ ꯃꯊ꯭ꯋꯥꯏꯗꯨ ꯌꯥꯝꯅ ꯅꯨꯡꯉꯥꯏꯖꯔꯝꯗꯦ꯫ "ꯍꯣꯏ ꯏꯅꯝꯃ꯫" ꯑꯁꯤꯈꯛ ꯍꯥꯏꯔꯝꯗꯨꯅ ꯀꯥꯗꯨꯗꯒꯤ ꯊꯣꯛꯈꯤ꯫ ꯊꯣꯛꯈ꯭ꯔꯤꯕ ꯁꯅꯥꯔꯩꯗ ꯃꯃꯤꯠꯇꯨ ꯄꯩꯅ ꯌꯦꯡꯗꯨꯅ ꯍꯥꯏꯍꯧꯏ ꯊꯔꯣꯅ, "ꯁꯛꯇꯥꯁꯤꯒ ꯏꯅꯝꯃ ꯀꯣꯝꯂꯥ ꯃꯆꯨꯒꯤ ꯐꯅꯦꯛꯇꯨ ꯋꯥꯏꯒꯦ ꯀꯥꯏꯅ ꯌꯥꯝ ꯉꯝꯗ꯭ꯔꯥ? ꯃꯤꯒꯤ ꯃꯄꯣꯠ ꯃꯆꯩꯕꯨ ꯍꯦꯛꯇ ꯋꯥꯏꯒꯦ ꯀꯥꯏꯅ꯫ ꯋꯥꯏꯍꯜꯂꯅꯤ ꯑꯩꯅ, ꯌꯥꯝ ꯋꯥꯏꯍꯜꯂꯅꯤꯕ꯫" ꯈꯨꯜ ꯑꯗꯨꯒꯤ ꯈꯣꯡꯅꯥꯡ ꯃꯈꯣꯡ ꯑꯗꯨꯗ ꯁꯅꯥꯔꯩ ꯃꯥꯒ ꯅꯨꯡꯁꯤꯅꯖꯕ ꯃꯥꯂꯦꯝꯒ ꯎꯅꯔꯝꯃꯤ꯫ ꯁꯅꯥꯔꯩ, ꯀꯩꯗꯧꯔꯒꯦ ꯅꯪꯕꯣ? ꯅꯁꯥꯒ ꯅꯨꯡꯉꯥꯏꯇ꯭ꯔꯕꯣ? ꯀꯩꯁꯨ ꯇꯧꯗꯦꯗ ꯇꯥ ꯃꯥꯂꯦꯝ꯫ ꯑꯗꯨꯒ ꯀꯩꯒꯤꯅꯣ ꯅꯪꯅ ꯉꯁꯥꯏ ꯂꯥꯛꯄꯗꯒꯤ ꯋꯥ ꯂꯥ ꯑꯝꯇ ꯉꯥꯡꯗꯕꯤ ꯇꯨꯃꯤꯟꯅ ꯁꯨꯝ ꯂꯩꯗꯨꯕꯣ? ꯇꯥ ꯃꯥꯂꯦꯝ, ꯑꯩꯁꯨ ꯀꯔꯤ ꯍꯥꯏꯒꯗꯕꯅꯣ ꯈꯪꯗ꯭ꯔꯦꯗ꯫ ꯑꯗꯣ ꯑꯩꯅ ꯍꯥꯏꯕ ꯋꯥꯗꯣ ꯅꯪꯕꯨ ꯀꯔꯤ ꯈꯜꯂꯤꯒꯦ? ꯀꯩꯅꯣ ꯑꯩꯅ ꯍꯥꯏꯕ ꯋꯥꯕꯨ ꯀꯩꯅꯣ? ꯍꯧꯔꯅꯤ ꯃꯥꯒꯤ ꯈꯪꯖꯤꯟꯅꯗꯕꯤꯁꯦ ꯑꯃꯨꯛ꯫ ꯑꯣ, ꯑꯩꯅ ꯑꯩꯈꯣꯏꯗ ꯂꯩꯔꯁꯦ ꯍꯥꯏꯕꯗꯣ ꯑꯗꯨ ꯀꯔꯤ ꯈꯜꯂꯤꯒꯦ ꯍꯥꯏꯕ? ꯇꯥ ꯃꯥꯂꯦꯝ, ꯑꯩ ꯀꯔꯤ ꯈꯨꯝꯗꯣꯏꯅꯣ ꯈꯪꯗ꯭ꯔꯦꯗ꯫ ꯀꯩꯅꯣ ꯁꯅꯥꯔꯩ, ꯀꯩ ꯈꯨꯝꯗꯣꯏꯅꯣ ꯈꯪꯗ꯭ꯔꯦꯕꯣ? ꯑꯩꯅ ꯅꯍꯥꯟ ꯆꯦꯜꯂꯁꯤ ꯍꯥꯏꯕꯗ ꯅꯪꯅ ꯅꯣꯏ ꯇꯥꯆꯧ ꯂꯨꯍꯣꯡꯕ ꯂꯣꯏꯔꯒ ꯏꯕꯥꯅꯤꯁꯨ ꯆꯦꯜꯂꯁꯤ ꯍꯥꯏꯔꯦ꯫ ꯑꯗꯨꯒ ꯍꯧꯖꯤꯛꯅ ꯀꯔꯤ ꯈꯨꯝꯗꯣꯏꯅꯣ ꯈꯪꯗ꯭ꯔꯦ ꯁꯤꯕꯨ ꯀꯩꯅꯣ ꯍꯥꯏꯃꯤꯗ? ꯅꯪꯕꯨ ꯑꯩ ꯅꯠꯇꯕ ꯅꯨꯄꯥ ꯑꯇꯣꯞꯄꯒ ꯀꯣꯏꯔꯕꯣ? ꯑꯁ, ꯇꯥ ꯃꯥꯂꯦꯝ, ꯅꯪꯁꯤꯗꯤ ꯀꯥꯏꯗꯒꯤ ꯅꯨꯄꯥꯒꯤ ꯋꯥꯔꯤꯅꯣ? ꯁꯣꯝꯗ ꯊꯋꯥꯏꯅ ꯃꯔꯣꯝꯇ ꯅꯨꯡꯉꯥꯏꯇ꯭ꯔꯤꯉꯩꯁꯤꯗ꯫ ꯑꯗꯨꯗꯤ ꯅꯪꯅ ꯅꯨꯡꯉꯥꯏꯇ꯭ꯔꯤꯗꯣ ꯀꯩꯅꯣ ꯀꯣꯛ ꯍꯥꯏꯔꯨꯗꯅ꯫ ꯇꯥ ꯃꯥꯂꯦꯝ, ꯑꯩꯅ ꯑꯩꯈꯣꯏ ꯇꯥꯆꯧ ꯂꯨꯍꯣꯡꯂ ꯃꯇꯨꯡ ꯏꯅꯝꯃ ꯂꯥꯛꯂꯒ ꯑꯩꯈꯣꯏ ꯏꯃꯨꯡꯁꯦ ꯌꯥꯝ ꯅꯨꯡꯉꯥꯏꯅꯤ ꯈꯜꯂꯤ꯫ ꯑꯗꯨꯒꯗꯤ ꯀꯩꯗꯧꯔꯕ? ꯑꯩꯈꯣꯏ ꯏꯅꯝꯃꯗꯣ ꯀꯩꯅꯣꯝ ꯇꯧꯋꯦ, ꯃꯕꯨꯛ ꯀꯌꯥ ꯐꯕ ꯑꯣꯏꯗꯦ꯫ ꯇꯥꯆꯧ ꯂꯩꯔꯤꯀꯥꯟꯗꯗꯤ ꯈꯔ ꯐꯩ꯫ ꯍꯧꯖꯤꯛꯇꯤ ꯇꯥꯆꯧꯁꯨ ꯊꯕꯛ ꯃꯐꯝꯗ ꯆꯠꯈ꯭ꯔꯕꯅꯤꯅ ꯏꯅꯝꯃꯁꯨ ꯅꯣꯡꯃ ꯅꯣꯡꯃꯒꯤ ꯑꯍꯣꯡꯕ ꯂꯥꯛꯏ꯫ ꯑꯩꯈꯣꯏꯅ ꯍꯥꯏꯕ ꯋꯥꯒꯁꯦ ꯊꯑꯣꯏꯅ ꯇꯥꯗꯦ꯫ ꯑꯗꯨꯒꯤꯕꯨ ꯀꯩꯅꯣ, ꯀꯩꯁꯨ ꯈꯜꯂꯨꯅꯨꯁꯦ꯫ ꯂꯩꯕ ꯌꯥꯝ ꯅꯨꯡꯉꯥꯏꯇ꯭ꯔꯗꯤ ꯑꯩꯈꯣꯏꯗ ꯑꯣꯏꯅ ꯂꯩꯔꯨꯔꯁꯤ꯫ ꯑꯁ, ꯇꯥ ꯃꯥꯂꯦꯝ, ꯅꯪꯁꯤꯗꯤ ꯐꯥꯒꯤ ꯍꯦꯛꯇ ꯇꯥꯊꯣꯛꯏ꯫ ꯐꯥꯒꯤ ꯇꯥꯊꯣꯛꯄ ꯅꯠꯇꯦꯅꯦ, ꯑꯩꯅ ꯍꯥꯏꯁꯦ ꯑꯁꯦꯡꯕꯅꯤ꯫ ꯀꯌꯥꯝꯗꯤ ꯀꯨꯏꯔꯦ ꯑꯩꯅ ꯑꯩꯈꯣꯏꯗ ꯂꯩꯔꯁꯦꯅ ꯍꯥꯏꯔꯤꯁꯦ꯫ ꯌꯨꯝꯗ ꯏꯃꯥ ꯄꯥꯕꯅ ꯃꯃꯧ ꯄꯨꯁꯤꯜꯂꯣ ꯁꯤꯅꯕꯨ ꯑꯣꯏꯕ ꯌꯥꯗ꯭ꯔꯦꯕ ꯑꯩꯕꯨ꯫ ꯑꯁꯨꯝꯅ ꯃꯇꯝ ꯈꯔꯁꯨ ꯍꯧꯖꯤꯟꯈꯤ꯫ ꯊꯔꯣꯁꯨ ꯍꯥꯟꯅꯗꯒꯤ ꯍꯦꯟꯅ ꯑꯍꯣꯡꯕ ꯀꯌꯥ ꯑꯃ ꯂꯩꯔꯝꯃꯤ꯫ ꯍꯧꯖꯤꯛꯇꯤ ꯆꯥꯛ ꯊꯣꯡꯕꯗꯤ ꯂꯥꯏꯔꯗꯅ ꯏꯃꯨꯡꯒꯤ ꯊꯕꯛ ꯏꯪꯈꯥꯡ ꯐꯥꯎꯕ ꯇꯧꯈꯤꯗ꯭ꯔꯦ꯫ ꯊꯕꯛ ꯏꯪꯈꯥꯡ ꯄꯨꯝꯅꯃꯛ ꯁꯅꯥꯔꯩ ꯃꯥꯅ ꯇꯧꯔꯝꯃꯤ꯫ ꯅꯣꯡꯃꯒꯤ ꯅꯨꯃꯤꯠ ꯑꯃꯗꯅꯤ ꯊꯔꯣ ꯂꯩꯀꯥꯏ ꯀꯣꯏꯗꯨꯅ ꯂꯩꯊꯣꯛꯏ꯫ ꯂꯩꯀꯥꯏꯒꯤ ꯃꯥꯒ ꯃꯥꯟꯅꯖꯕꯤ ꯃꯧ ꯑꯅꯤ ꯑꯍꯨꯝꯗꯨꯒ ꯄꯨꯟꯗꯨꯅ ꯉꯁꯥꯏꯗꯒꯤ ꯋꯥꯊꯤ ꯋꯥꯔꯦꯝ ꯉꯥꯡꯗꯨꯅ ꯂꯩꯊꯣꯛꯏ꯫ ꯅꯤꯡꯊꯦꯝꯁꯨ ꯌꯨꯝꯗ ꯂꯩꯇ꯭ꯔꯕꯅꯤꯅ ꯇꯧꯅꯤꯡ ꯀꯨꯁꯤꯅꯤ ꯊꯔꯣ ꯃꯥꯅ ꯇꯧꯔꯤꯕ꯫ ꯇꯔꯨꯕꯤꯅ, "ꯅꯣꯏꯕꯨꯅꯦ, ꯉꯁꯤꯗꯤ ꯑꯩꯅ ꯉꯥꯅꯨ ꯆꯥꯅꯤꯡꯃꯟꯈ꯭ꯔꯗꯅ ꯑꯩꯈꯣꯏ ꯏꯅꯦꯝꯄꯣꯛꯅ ꯂꯣꯏꯕ ꯉꯥꯅꯨꯗꯣ ꯑꯩꯈꯣꯏ ꯏꯅꯦꯝꯄꯣꯛ ꯎꯗ꯭ꯔꯤꯉꯩꯗ ꯇꯨꯃꯤꯟ ꯍꯨꯔꯥꯜꯂꯒ ꯋꯥꯈꯣꯡꯗ ꯄꯨꯊꯣꯛꯏꯔꯒꯅꯦ, ꯂꯧꯔꯒ ꯏꯇꯣꯝꯇ ꯆꯥꯊꯣꯛꯄꯅꯤꯗꯅ꯫ ꯀꯌꯥꯗꯤ ꯍꯥꯎꯈ꯭ꯔꯦ, ꯂꯣꯏ ꯆꯥꯊꯣꯛꯄꯅꯤ꯫" ꯊꯣꯏꯅꯨꯅ, "ꯇꯔꯨꯕꯤ ꯏꯕꯦꯝꯃ, ꯇꯟꯗꯦꯗꯀꯣ ꯅꯪꯁꯦ꯫ ꯅꯣꯏ ꯅꯅꯦꯝꯄꯣꯛꯀꯤ ꯁꯛꯇꯥꯃꯛꯅꯦ꯫ ꯑꯗꯨꯅ ꯑꯃꯨꯛ ꯈꯠꯅꯔꯛꯑꯅꯤ꯫ ꯅꯅꯦꯝ ꯅꯃꯧ ꯂꯩꯀꯥꯏ ꯀꯨꯝꯍꯩ ꯑꯣꯏꯈꯩ ꯈꯠꯅꯒꯦ ꯍꯥꯏꯅꯤꯗꯣ꯫ ꯈꯠꯅꯕꯕꯨ ꯀꯩꯅꯣ, ꯀꯣꯛ ꯈꯠꯅ ꯊꯣꯛꯑ ꯂꯣꯏꯔꯦ꯫ ꯑꯗꯨꯕꯨ ꯀꯌꯥꯝ ꯋꯥꯕ ꯄꯣꯠꯅꯣ? ꯃꯥꯅ ꯑꯩꯉꯣꯟꯗꯒꯤ ꯉꯝꯗꯧꯁꯨ ꯂꯩꯇꯦ, ꯑꯩꯅ ꯅꯝꯁꯤꯜꯂꯒ ꯐꯨꯕꯗ꯫" ꯊꯔꯣꯅ, "ꯑꯩꯅ ꯈꯜꯂꯤꯅꯦ, ꯇꯔꯨꯕꯤ ꯅꯪꯅ ꯉꯁꯥꯏꯗꯒꯤ ꯏꯅꯥꯛꯁꯤꯗ ꯐꯝꯃꯤꯁꯦ ꯀꯩꯅꯣ, ꯑꯔꯧꯕ ꯃꯅꯝ ꯑꯃ ꯅꯝꯃꯦ ꯍꯥꯏꯗꯅ꯫ ꯑꯗꯨꯒ ꯅꯪꯗꯤ ꯉꯥꯅꯨ ꯍꯨꯔꯥꯜꯂꯒ ꯂꯧꯔꯒ ꯆꯥꯔꯨꯕꯩ ꯑꯣꯏꯔꯦ꯫ ꯏꯕꯦꯝꯃ, ꯅꯪꯁꯤꯗꯤ ꯊꯣꯛꯃꯣꯛ ꯌꯥꯝ ꯇꯧꯏꯍꯦ꯫" "ꯊꯣꯛꯃꯣꯛ ꯇꯧꯕꯩ ꯋꯥ ꯅꯠꯇꯦ ꯏꯕꯦꯝꯃ꯫ ꯉꯥꯅꯨ ꯑꯔꯧꯕꯗꯣ ꯏꯊꯟꯇꯅ ꯂꯣꯏ ꯆꯥꯔꯕꯅꯤꯅ ꯄꯨꯛꯁꯤ ꯄꯤꯛ ꯊꯜꯂꯦ꯫ ꯑꯗꯨꯅ ꯌꯨꯝ ꯍꯦꯛ ꯌꯧꯕꯒ ꯐꯃꯨꯡ ꯀꯥꯈꯠꯂꯒ ꯇꯨꯝꯃꯨꯔꯗꯧꯅꯤ꯫ ꯆꯥꯛ ꯑꯝꯇ ꯊꯣꯡꯉꯣꯏꯌꯦ, ꯀꯩꯗꯧꯖꯔꯨꯅꯤ ꯍꯥꯏꯒꯦ? ꯏꯅꯦꯝꯕꯣꯛꯅꯤꯅ ꯆꯔꯣꯏ ꯃꯥꯟꯕꯤꯗꯨꯅ ꯑꯗꯨꯝ ꯊꯣꯡꯖꯅꯤ꯫ ꯑꯩ ꯍꯥꯏꯔꯥ ꯐꯃꯨꯡꯗ ꯒꯣꯔꯣ ꯒꯣꯔꯣ ꯅꯥꯈꯣꯛꯇꯨꯅ ꯇꯨꯝꯃꯨꯔꯅꯤ꯫" ꯊꯣꯏꯅꯨꯅ, "ꯑꯩꯁꯨ, ꯑꯩꯈꯣꯏꯒꯤꯁꯨꯅꯦ, ꯏꯇꯩ ꯏꯅꯥꯎ ꯈꯛ ꯇꯣꯉꯥꯟ ꯆꯥꯔꯕꯅꯤꯅ ꯅꯨꯡꯉꯥꯏꯔꯦ ꯍꯧꯖꯤꯛꯇꯤ꯫ ꯆꯥꯅꯤꯡꯕꯗ ꯆꯥ, ꯀꯨꯁꯤꯅꯤ꯫ ꯉꯥꯡꯕꯤꯅꯕ ꯆꯩꯕꯤꯅꯕ ꯀꯅꯥꯁꯨ ꯂꯩꯇ꯭ꯔꯦ ꯍꯧꯖꯤꯛꯇꯤ꯫ ꯊꯔꯣ, ꯅꯪꯁꯨ ꯅꯣꯏ ꯇꯥ ꯅꯤꯡꯊꯦꯝꯗꯨꯒ ꯇꯣꯉꯥꯟꯅ ꯊꯣꯛ ꯆꯥꯅ ꯊꯣꯛꯎ ꯀꯩꯅꯣ꯫ ꯅꯣꯏ ꯂꯩꯁꯥꯕꯤꯗꯨꯒ ꯃꯃꯥ ꯃꯆꯥꯗꯨꯒꯅ ꯇꯣꯉꯥꯟꯅ ꯑꯃ ꯄꯤꯖꯊꯣꯛꯑꯣ, ꯋꯥꯏ ꯁꯪꯅꯕ꯫ ꯌꯥꯝ ꯅꯨꯡꯉꯥꯏꯈ꯭ꯔꯖꯥꯠꯅꯤ ꯇꯣꯉꯥꯟ ꯆꯥꯕꯁꯤꯁꯨ꯫" ꯇꯔꯨꯕꯤꯅ, "ꯑꯁꯦꯡꯕ, ꯊꯔꯣ, ꯅꯪꯁꯨ ꯅꯪꯒꯤ ꯊꯣꯛꯄ ꯅꯨꯡꯉꯥꯏ ꯂꯩꯊꯣꯛꯎ ꯀꯩꯅꯣ꯫ ꯅꯪꯅ ꯇꯧꯅꯤꯡꯕ ꯇꯧꯕꯗ ꯀꯅꯥꯅ ꯀꯩ ꯍꯥꯏꯗꯣꯔꯤꯒꯦ?" "ꯈꯪꯗꯦ, ꯑꯗꯨꯅ ꯐꯔꯗ꯭ꯔꯥ ꯀꯩꯅꯣ꯫ ꯑꯩꯅꯦ, ꯃꯣꯏ ꯃꯃꯥ ꯃꯆꯥꯒꯤ ꯃꯁꯛꯁꯦ ꯁꯨꯛꯌꯦꯡ ꯍꯦꯛ ꯌꯦꯡꯅꯤꯡꯗꯦ꯫ ꯑꯩꯉꯣꯟꯗ ꯀꯩꯝ ꯍꯥꯏꯗ꯭ꯔꯁꯨ ꯃꯣꯏ ꯃꯃꯥ ꯃꯆꯥ ꯎꯕꯒ ꯈꯣꯏꯗꯧꯁꯦ ꯄꯪꯁꯥꯎꯗ ꯁꯥꯎꯅꯤꯡꯉꯤ꯫" ꯁꯣꯝꯗꯅ ꯁꯥꯈꯤꯅ, "ꯅꯨꯃꯤꯗꯥꯡ ꯋꯥꯏꯔꯝꯗꯤ ꯇꯥꯁꯤꯜꯂꯛꯑꯦꯁꯦ꯫ ꯏꯆꯥ ꯅꯨꯄꯤꯗꯨꯅ ꯑꯃꯨꯛ ꯀꯗꯥꯏꯗ ꯆꯠꯈ꯭ꯔꯕꯖꯥꯠꯅꯣ? ꯃꯧꯁꯨ ꯌꯨꯝꯗ ꯂꯩꯇꯦ ꯇꯧꯔꯤꯁꯦ꯫" ꯃꯇꯥꯡꯗꯨꯗ ꯊꯔꯣꯗꯨ ꯊꯣꯡꯒꯥꯜꯂꯣꯝꯗꯒꯤ ꯆꯪꯂꯛꯏ꯫ "ꯃꯧ, ꯅꯪꯕꯨ ꯀꯗꯥꯏ ꯆꯠꯂꯨꯔꯤꯅꯣꯅꯦ?" "ꯑꯁ, ꯈꯪꯈ꯭ꯔ ꯄꯣꯠꯅꯤ꯫ ꯑꯣ, ꯑꯁ꯭ꯋꯥꯏꯐꯥꯎ ꯁꯨꯝ ꯅꯨꯡꯁꯤꯠ ꯆꯥꯕ ꯑꯣꯏꯅꯅꯦ ꯉꯥꯏꯍꯥꯛ ꯀꯣꯏꯊꯣꯛꯎꯕꯅꯤ꯫" "ꯏꯍꯦ, ꯏꯃꯥꯗꯤ ꯅꯪꯅ ꯌꯨꯝꯗ ꯂꯩꯔꯝꯗꯕꯗꯨꯗ ꯆꯨꯝꯅ ꯍꯪꯕꯅꯤꯅꯦ꯫" "ꯀꯩꯅꯣ, ꯑꯩꯕꯨ ꯌꯨꯝꯁꯦ ꯁꯨꯔꯨ ꯁꯨꯔꯨ ꯂꯩꯁꯤꯜꯂꯒ ꯁꯨꯝ ꯂꯩꯌꯣ ꯍꯥꯏꯔꯣ? ꯂꯩꯀꯥꯏꯒꯤ ꯏꯁꯨꯡ ꯏꯃꯥꯟꯅꯕꯤꯒ ꯑꯝꯇ ꯄꯨꯜꯂꯨꯅꯨ ꯍꯥꯏꯔꯕ?" ꯃꯇꯥꯡꯗꯨꯗ ꯁꯅꯥꯔꯩꯁꯨ ꯊꯣꯡꯒꯥꯜꯗꯒꯤ ꯆꯪꯂꯛꯏ꯫ ꯃꯗꯨ ꯎꯕꯗ ꯊꯔꯣꯅ, "ꯑꯁꯤꯁꯨ ꯍꯧꯖꯤꯛ ꯇꯥꯟꯁꯤꯜꯂꯛꯇ ꯉꯥꯏꯔꯤ ꯃꯥꯜꯂꯦ ꯇꯧꯔꯤꯁꯦ꯫ ꯃꯆꯥꯅꯨꯄꯤꯁꯤꯅ ꯁꯥ ꯊꯣꯛꯄ ꯃꯈꯩ ꯆꯠꯄꯗꯤ ꯋꯥ ꯑꯝꯇ ꯍꯥꯏꯔꯣꯏ꯫ ꯑꯗꯨꯒ ꯑꯩꯈꯣꯏꯅꯒ ꯌꯨꯝꯗ ꯉꯥꯏꯍꯥꯛ ꯂꯩꯇꯕ ꯑꯣꯏꯔꯗꯤꯅꯦ, ꯑꯃꯨꯛꯇꯕ ꯂꯣꯏꯔꯦ꯫ ꯆꯒꯠ ꯆꯒꯠ ꯇꯥꯅꯤꯡꯗꯕꯅ ꯀꯔꯤ ꯊꯣꯛꯏ ꯇꯧꯖ ꯍꯥꯏꯅꯣ ꯈꯪꯗꯦ꯫" "ꯃꯧ, ꯏꯃꯥꯗꯤ ꯅꯣꯏ ꯀꯅꯥꯝꯇ ꯌꯨꯝꯗ ꯂꯩꯇꯕꯗꯨꯗ ꯆꯨꯝꯅꯇ ꯍꯪꯕꯅꯤꯅꯦ꯫ ꯌꯥꯔꯦ, ꯌꯥꯔꯦ, ꯅꯊꯧꯗꯨꯝ ꯇꯧꯖꯔꯨꯔꯣ꯫" ꯊꯔꯣ ꯃꯆꯤꯟꯗꯨ ꯄꯩꯊꯣꯛꯇꯨꯅ ꯏꯃꯨꯡꯗ ꯆꯪꯉꯤ꯫ ꯁꯅꯥꯔꯩꯅ, "ꯏꯃꯥ, ꯀꯩꯗꯧꯔꯒꯦ? ꯏꯅꯝꯃꯅ ꯁꯥꯎꯔꯤꯁꯤ ꯀꯩꯒꯤꯅꯣ?" "ꯑꯩꯁꯨ ꯈꯪꯗꯦ ꯏꯕꯦꯝꯃ, ꯃꯁꯦ ꯄꯨꯔꯥ ꯃꯑꯣꯡ ꯑꯃꯒꯤ ꯃꯧꯅꯤꯀꯣ ꯃꯁꯦ꯫ ꯃꯉꯣꯟꯗꯒ ꯋꯥ ꯑꯝꯇ ꯉꯥꯡꯕ ꯌꯥꯗꯦ꯫ ꯃꯥꯅ ꯊꯣꯛ ꯑꯣꯟꯊꯣꯛꯂꯒꯅꯦ ꯈꯠꯅꯕꯒꯤ ꯃꯆꯥꯛ ꯍꯦꯛꯇ ꯑꯣꯏꯍꯜꯂꯛꯏ꯫ ꯏꯃꯥ, ꯋꯥꯒ ꯉꯥꯡꯗꯧ ꯇꯜꯂꯦꯗ꯫" ꯅꯨꯃꯤꯗꯥꯡꯒꯤ ꯃꯇꯝꯅꯤ꯫ ꯁꯅꯥꯔꯩ ꯆꯥꯛ ꯊꯣꯡꯕ ꯂꯣꯏꯔꯗꯨꯅ ꯊꯤꯔꯤ꯫ ꯊꯔꯣꯗꯤ ꯃꯥꯒꯤ ꯀꯥꯗ ꯉꯁꯥꯏꯗꯒꯤ ꯍꯤꯞꯇꯨꯅ ꯂꯩꯔꯤ꯫ "ꯕꯦꯝꯃ, ꯆꯥꯛ ꯂꯣꯏꯔꯕ꯭ꯔꯥ?" "ꯂꯣꯏꯔꯦ ꯏꯃꯥ, ꯆꯥꯔꯁꯤ꯫" "ꯀꯔꯤ ꯏꯟꯁꯥꯡꯕꯨ ꯊꯣꯡꯒꯦ?" "ꯆꯝꯊꯣꯡ ꯑꯣꯏꯅ ꯊꯣꯡꯖꯤꯜꯂꯤ꯫" "ꯅꯅꯝꯃꯁꯨ ꯀꯧꯕꯤꯔꯛꯑꯣ, ꯄꯨꯟꯅ ꯆꯥꯃꯤꯟꯅꯅꯅꯕ꯫" "ꯍꯣꯏ ꯏꯃꯥ꯫" ꯊꯔꯣꯍꯣꯏꯒꯤ ꯀꯥꯗ ꯂꯥꯛꯇꯨꯅ, "ꯏꯅꯝꯃ, ꯆꯥꯛ ꯂꯣꯏꯔꯦ꯫" "ꯌꯥꯔꯦ, ꯆꯠꯂꯝꯃꯨ, ꯂꯥꯛꯑꯒꯦ꯫" ꯑꯍꯨꯝꯗꯨ ꯆꯥꯛ ꯑꯗꯨ ꯆꯥꯃꯤꯟꯅꯔꯤ꯫ ꯊꯔꯣꯗꯤ ꯃꯥꯒꯤ ꯆꯥꯐꯝ ꯊꯣꯛꯄ ꯆꯥꯔꯗꯨꯅ ꯂꯣꯏꯔꯕꯗ ꯀꯩꯁꯨ ꯍꯥꯏꯔꯝꯗ ꯃꯈꯨꯠꯇꯨ ꯄꯨꯈꯝꯗ ꯏꯁꯤꯡ ꯍꯩꯖꯤꯜꯂꯝꯗꯨꯅ ꯄꯨꯛ ꯍꯧꯒꯠꯈꯤ꯫ ꯃꯗꯨ ꯎꯕꯗ ꯃꯃꯥ ꯃꯆꯥꯅꯤꯗꯨ ꯇꯨꯃꯤꯟ ꯌꯦꯡꯅꯗꯨꯅ ꯂꯩꯍꯧꯏ꯫ ꯃꯊꯪꯒꯤ ꯅꯨꯃꯤꯠꯅꯤ꯫ ꯁꯥꯈꯤ ꯃꯃꯧꯕꯨ ꯀꯧꯔꯤ꯫ "ꯃꯧ, ꯃꯧ, ꯅꯪꯕꯨ ꯇꯥꯕ꯭ꯔꯣ? ꯃꯄꯥꯟꯁꯤꯗ ꯑꯃꯨꯛꯇ ꯊꯣꯛꯂꯛꯑꯣ꯫" "ꯀꯩꯅꯣ? ꯀꯩ ꯍꯥꯏꯒꯦ ꯍꯥꯏꯕꯅꯣ ꯑꯩꯕꯨ ꯀꯧꯕꯕꯣ?" "ꯃꯧ, ꯅꯪꯕꯨ ꯁꯦꯜꯒ ꯂꯩꯕ꯭ꯔꯣ? ꯂꯩꯔꯕꯗꯤ ꯈꯤꯇ ꯄꯤꯌꯨ ꯏꯃꯥꯗ꯫" "ꯏꯃꯥ, ꯁꯦꯜꯒ ꯑꯝꯇ ꯂꯩꯇꯦꯗ꯫ ꯀꯗꯥꯏꯗꯒꯤ ꯁꯦꯜꯅꯣ ꯑꯩꯕꯣ?" "ꯏꯕꯨꯡꯉꯣꯅ ꯅꯍꯥꯟ ꯃꯅꯤꯡꯒꯤ ꯁꯥꯃꯨꯗ ꯁꯦꯜ ꯈꯔ ꯄꯤꯔꯛꯏ ꯍꯥꯏꯈꯤꯕꯗꯥꯏ, ꯃꯗꯨ ꯂꯩꯇ꯭ꯔꯕ꯭ꯔꯣ?" ꯈꯪꯈ꯭ꯔꯕꯅꯤ, ꯁꯤꯅ ꯀꯅꯥꯅ ꯍꯥꯏꯗꯣꯏꯅꯣ ꯈꯪꯗꯣ ꯈꯪꯗꯦ꯫ "ꯏꯃꯥ, ꯑꯗꯨꯒꯤ ꯁꯦꯜ ꯈꯖꯤꯛꯈꯛꯇꯨꯗꯤ ꯅꯍꯥꯟ ꯑꯩꯅ ꯁꯤꯖꯤꯟꯅꯕꯗ ꯂꯣꯏꯈ꯭ꯔꯦꯗ ꯏꯃꯥ꯫ ꯑꯌꯥꯝꯕ ꯁꯦꯜꯁꯨ ꯅꯠꯇꯦ꯫" "ꯂꯩꯇ꯭ꯔꯦꯕ? ꯀꯔꯝꯍꯥꯏꯅ ꯇꯧꯅꯤ ꯇꯧꯔꯤꯁꯤꯗꯤ? ꯅꯅꯦꯗꯣ ꯃꯁꯥ ꯌꯥꯝ ꯀꯟꯅ ꯉꯝꯗꯦꯗꯅ ꯍꯥꯏꯕ꯫ ꯏꯃꯥꯁꯨ ꯀꯔꯤꯅꯣ, ꯑꯆꯥ ꯑꯊꯛ ꯈꯤꯇ ꯄꯨꯔꯒ ꯑꯅꯥꯕ ꯍꯪꯕ ꯆꯠꯂꯨꯒꯦ ꯇꯧꯕꯅꯤ꯫ ꯆꯠꯇ꯭ꯔꯕꯗꯤ ꯌꯥꯝ ꯐꯖꯔꯔꯣꯏ ꯇꯧꯔꯤꯁꯦ꯫ ꯏꯃꯥꯗꯁꯨ ꯁꯦꯜ ꯑꯝꯇ ꯂꯩꯇꯕ꯫" "ꯁꯦꯜ ꯂꯩꯇ꯭ꯔꯗꯤ ꯀꯩ ꯎꯄꯥꯏ ꯂꯩꯒꯦ? ꯆꯠꯂꯨꯔꯅꯨ꯫ ꯏꯃꯥ ꯍꯣꯏꯁꯨ ꯃꯉꯥꯏꯅꯤ꯫ ꯌꯨꯝꯁꯤꯗ ꯑꯔꯦꯝꯕꯗ ꯁꯨꯝ ꯂꯩꯒꯗꯕꯒꯤ ꯁꯔꯨꯛꯄꯨꯗꯤ ꯀꯔꯤꯅꯣ ꯁꯦꯜ ꯊꯣꯛꯄ ꯌꯥꯕ ꯊꯕꯛ ꯑꯃ ꯇꯧꯔꯗꯤ ꯐꯗꯧꯅꯤ꯫ ꯑꯩꯈꯣꯏꯅꯗ ꯁꯨꯝ ꯄꯨꯁꯤꯜꯂꯛꯑꯒ ꯆꯥꯅꯤꯅ ꯉꯥꯏꯔꯗꯤ ꯌꯥꯔꯔꯣꯏꯕ꯫" "ꯑꯦ, ꯀꯩꯅꯣ ꯃꯧ ꯅꯪꯒꯤ ꯋꯥꯇꯥꯗꯨꯗꯤ?" "ꯀꯩꯅꯣ ꯋꯥꯇꯥ ꯍꯥꯏꯕꯣ? ꯑꯩꯅ ꯍꯥꯏꯁꯦ ꯑꯁꯦꯡꯕꯅꯤ꯫ ꯃꯤꯅ ꯄꯨꯁꯤꯜꯂꯛꯂꯒ ꯆꯥꯔꯅꯤꯗꯣ ꯍꯥꯏꯗꯅ ꯈꯜꯂꯤꯕ ꯋꯥꯈꯜꯗꯨꯁꯨ ꯉꯛꯇꯕ ꯉꯝꯗꯦ ꯑꯩꯗꯤ꯫" "ꯑꯩ ꯃꯧ, ꯅꯪ ꯋꯥ ꯉꯥꯡꯕꯗ ꯀꯥ ꯌꯥꯝ ꯍꯦꯟꯒꯅꯨꯀꯣ꯫ ꯍꯦꯟꯒꯅꯨ ꯍꯥꯏꯔꯤꯕꯁꯤꯅꯤ ꯑꯩꯅ꯫" "ꯀꯥ ꯌꯥꯝꯅ ꯍꯦꯟꯕ ꯍꯦꯟꯗꯕꯒꯤ ꯋꯥ ꯅꯠꯇꯦ, ꯑꯁꯦꯡꯕꯅꯦ ꯑꯩꯅ ꯍꯥꯏꯔꯤꯁꯦ꯫ ꯅꯣꯏꯕꯨ ꯁꯨꯝ ꯊꯥꯛꯇꯅ ꯂꯩꯌꯨ ꯍꯥꯏꯔꯗꯤ ꯀꯅꯥꯅꯕꯨ ꯉꯝꯗꯣꯏꯅꯣ ꯍꯥꯏꯕꯅꯤꯗ꯫ ꯅꯣꯏꯕꯨ ꯅꯈꯣꯡ ꯅꯈꯨꯠ ꯇꯦꯛꯄ꯭ꯔꯣ? ꯅꯣꯏꯁꯨ ꯁꯦꯜ ꯇꯥꯟꯕ ꯌꯥꯏ ꯍꯥꯏꯕꯅꯤꯗ꯫" "ꯍꯩ ꯃꯧ, ꯑꯩꯅꯅꯦ ꯋꯥꯁꯤ ꯉꯥꯡꯉꯣꯏ ꯍꯥꯏꯗꯅ ꯉꯥꯡꯗꯕꯅꯤ ꯀꯣ꯫ ꯂꯩꯀꯥꯏ ꯃꯃꯥꯡꯁꯤꯗ ꯅꯪꯒ ꯃꯥꯟꯅꯕ ꯇꯜꯂꯤ ꯍꯥꯏꯗꯅ꯫ ꯏꯆꯥ ꯅꯨꯄꯥꯗꯨꯅ ꯊꯕꯛ ꯁꯨꯗꯨꯅ ꯏꯃꯨꯡꯁꯤ ꯄꯨꯔꯒ ꯅꯪꯅ ꯃꯥꯕꯨ ꯄꯣꯛꯂꯤꯕ ꯃꯃꯥ ꯑꯩꯉꯣꯟꯗ ꯑꯗꯨꯃꯥꯏꯅ ꯍꯥꯏꯕ ꯌꯥꯕ꯭ꯔꯥ? ꯍꯣ, ꯍꯧꯖꯤꯛꯇꯤ ꯑꯩꯁꯨ ꯃꯥꯒꯤ ꯅꯨꯄꯤ ꯑꯣꯏꯔꯕꯅꯤꯅ ꯏꯋꯥꯗꯨꯅ ꯋꯥꯅ ꯁꯨꯔꯒ ꯅꯣꯏꯅ ꯅꯨꯡꯉꯥꯏꯅ ꯐꯝꯖꯥ ꯆꯥꯕꯗꯣ ꯌꯦꯡꯅꯤꯡꯗ꯭ꯔꯦ ꯍꯥꯏꯔꯤꯕ꯫ ꯃꯤꯠꯁꯦ ꯅꯥꯔꯦꯕ꯫ ꯍꯩ ꯃꯧ, ꯀꯩꯅꯣ ꯅꯪꯅ ꯄꯥꯝꯃꯤꯁꯦ? ꯑꯩꯅ ꯁꯦꯜ ꯈꯖꯤꯛꯈꯛ ꯍꯪꯉꯨꯕꯒꯤ ꯅꯪꯅ ꯉꯁꯥꯏꯗꯒꯤ ꯉꯥꯡꯂꯤ ꯃꯌꯥꯝꯁꯤ ꯀꯔꯤꯅꯣ? ꯅꯠꯇꯦ, ꯀꯩꯅꯣ ꯍꯥꯏꯕꯅꯤꯗ꯫ ꯑꯩꯅ ꯄꯥꯝꯕ ꯍꯥꯏꯔꯗꯤ ꯅꯣꯏ ꯅꯃꯥ ꯅꯆꯥꯅꯤ ꯉꯁꯤꯗꯒꯤ ꯇꯣꯉꯥꯟ ꯆꯥꯔꯣ꯫ ꯇꯣꯉꯥꯟꯅ ꯆꯥꯅꯔꯁꯦꯕ꯫ ꯉꯝꯗ꯭ꯔꯦꯕ ꯑꯩꯈꯣꯏꯅ ꯁꯨꯝ ꯊꯥꯛꯇꯅ ꯂꯩꯕꯗꯣ꯫ ꯁꯤꯗꯤ ꯍꯥꯏꯗ꯭ꯔꯁꯨ ꯅꯁꯥꯅ ꯋꯥꯈꯜ ꯇꯥꯐꯝ ꯊꯣꯛꯏ꯫ ꯁꯈꯤ ꯃꯊꯕꯥꯛ ꯌꯩ꯫ ꯍꯔꯦ ꯍꯔꯦ, ꯀꯌꯥꯗ ꯉꯝꯂꯤꯕ ꯃꯧꯅꯣꯅꯦ? ꯏꯃꯥ ꯏꯆꯥꯕꯨ ꯇꯣꯉꯥꯟ ꯆꯥꯎ ꯀꯥꯏꯅ꯫ ꯑꯗꯨꯕꯨꯗꯤ ꯅꯪ ꯏꯕꯨꯡꯉꯣꯗꯨ ꯌꯨꯝꯁꯤꯗ ꯍꯟꯅ ꯍꯜꯂꯛꯈꯤ ꯆꯠꯂꯨ꯫ ꯅꯪ ꯅꯨꯡꯉꯥꯏꯅꯦꯕ꯫ ꯍꯥꯏꯒꯠꯂꯤꯕ ꯅꯉꯛꯇꯣ ꯂꯩꯊꯦꯛꯍꯟꯒꯦꯕ꯫ ꯍꯥ ꯍꯥ, ꯌꯣ, ꯅꯣꯛꯄꯨ ꯅꯣꯛꯆꯅꯤꯡꯉꯤ꯫ ꯑꯩꯕꯨ ꯉꯛ ꯂꯩꯊꯦꯛꯍꯟꯒꯦ ꯀꯥꯏꯅ ꯍꯥꯏꯖꯕꯁꯨ ꯁꯥꯏ꯫ ꯅꯆꯥꯅꯨꯄꯥꯗꯨ ꯂꯥꯛꯇ꯭ꯔꯤꯉꯩ ꯅꯣꯏ ꯅꯃꯥ ꯅꯆꯥꯗꯨꯝ ꯌꯨꯝꯁꯤꯗꯒꯤ ꯇꯥꯟꯊꯣꯛꯄ ꯉꯝꯕꯤ ꯊꯥꯔꯣꯅꯤ ꯍꯥꯏꯕꯁꯦ ꯀꯥꯎꯗꯕ ꯐꯩ꯫ ꯃꯄꯥꯟꯗ ꯃꯃꯥꯒ ꯃꯅꯝꯃꯒꯅ ꯋꯥ ꯀꯟꯅ ꯀꯟꯅ ꯉꯥꯡꯅꯔꯤꯕꯗꯨ ꯇꯥꯕꯗ ꯁꯅꯥꯔꯩꯁꯨ ꯊꯣꯛꯂꯛꯏ꯫ ꯀꯩꯗꯧꯔꯒꯦ ꯏꯃꯥ? ꯋꯥꯗꯨ ꯀꯟꯅ ꯀꯟꯅ ꯉꯥꯡꯅꯩꯗꯨꯕꯣ? ꯂꯩꯀꯥꯏꯒꯤ ꯃꯤꯅ ꯇꯥꯔꯒ ꯑꯣꯟꯊꯣꯛꯅ ꯏꯀꯥꯏꯈ꯭ꯔꯦ꯫ ꯍꯣ, ꯏꯀꯥꯏ ꯈꯪꯕꯤ ꯏꯕꯦꯝꯃ! ꯉꯁꯤꯗꯒꯤꯅꯦ ꯅꯣꯏ ꯅꯃꯥ ꯅꯆꯥꯅꯤꯁꯦ ꯇꯣꯉꯥꯟ ꯆꯥꯕ ꯇꯥꯔꯦ꯫ ꯀꯩꯅꯣ ꯏꯅꯝꯃꯅ ꯍꯥꯏꯗꯨꯕꯣ? ꯌꯨꯝꯁꯤꯗ ꯄꯤꯕꯥ ꯑꯅꯤ ꯁꯨꯕ ꯅꯠꯇꯦ, ꯇꯥꯆꯧ ꯃꯊꯟꯗꯅꯦ꯫ ꯑꯗꯨꯒ ꯇꯣꯉꯥꯟ ꯆꯥꯎ ꯍꯥꯏꯔꯤꯁꯤꯕꯨ? ꯅꯣꯏꯕꯨ ꯑꯩꯈꯣꯏꯅ ꯁꯨꯝ ꯊꯥꯛꯇꯨꯅ ꯂꯩꯔꯣꯗꯤ ꯀꯅꯥꯅ ꯉꯝꯗꯣꯏꯅꯣ? ꯅꯣꯏꯕꯨ ꯅꯈꯣꯡ ꯅꯈꯨꯠ ꯇꯦꯛꯄ꯭ꯔꯣ? ꯅꯣꯏꯁꯨ ꯅꯣꯏꯅ ꯉꯝꯅꯕ ꯉꯁꯤꯗꯒꯤ ꯍꯤꯡꯖꯈꯣ꯫ ꯅꯥꯈꯩ ꯁꯦꯡꯅ ꯂꯩꯔꯁꯤ꯫ ꯑꯁꯤ ꯍꯥꯏꯔꯝꯗꯨꯅ ꯊꯔꯣ ꯆꯥꯛꯁꯪꯗ ꯂꯩꯔꯤꯕ ꯃꯥꯒꯤ ꯀꯣꯜ ꯂꯤꯛꯁꯤꯡ ꯑꯗꯨ ꯃꯣꯏꯒꯤ ꯀꯥ ꯃꯅꯨꯡꯗ ꯍꯣꯟꯖꯤꯜꯂꯤ꯫ ꯁꯥꯈꯤ ꯑꯃꯗꯤ ꯁꯅꯥꯔꯩꯁꯨ ꯇꯧꯔꯤꯕꯗꯨ ꯇꯨꯃꯤꯟꯅ ꯌꯦꯡꯗꯨꯅ ꯂꯩꯔꯝꯃꯤ꯫ ꯃꯇꯝ ꯈꯔꯁꯨ ꯍꯧꯖꯤꯟꯈꯤ꯫ ꯊꯔꯣꯒꯤ ꯃꯧꯄ꯭ꯋꯥ ꯅꯨꯄꯥꯗꯨ ꯂꯨꯍꯣꯡꯗꯧꯔꯦ꯫ ꯄꯥꯎꯗꯨ ꯇꯥꯕꯗ ꯊꯔꯣ ꯃꯄꯥꯝꯗ ꯌꯥꯝ ꯍꯔꯥꯎꯅ ꯂꯥꯛꯏ꯫ ꯍꯩꯃꯥ, ꯏꯆꯥ ꯂꯥꯛꯏꯗꯅ, ꯆꯪꯉꯧ, ꯆꯪꯉꯧ꯫ ꯏꯃꯥ, ꯄꯥꯕ ꯍꯣꯏ, ꯏꯕꯨꯡ ꯍꯣꯏꯗꯤ ꯂꯩꯇ꯭ꯔꯣ? ꯅꯪ ꯄꯥꯕꯗꯤ ꯑꯁ꯭ꯋꯥꯏ ꯐꯥꯎ ꯊꯣꯛꯑꯅꯤꯗꯅ ꯍꯥꯏꯔꯝꯕꯅꯤ꯫ ꯏꯕꯨꯡꯉꯣꯅ ꯃꯇꯥꯎ ꯈꯔ ꯀꯧꯔꯒ ꯌꯨꯝ ꯀꯩ ꯁꯦꯝꯖꯤꯟꯅꯤ ꯀꯥꯏꯁꯨ ꯍꯥꯏꯔꯝꯕꯅꯤ꯫ ꯊꯔꯣ ꯁꯦꯡꯈꯥꯎꯗꯒꯤ ꯁꯦꯜ ꯈꯔ ꯂꯧꯊꯣꯛꯇꯨꯅ ꯃꯃꯥꯗ ꯄꯤꯔꯛꯏ꯫ ꯁꯤ ꯏꯃꯥ, ꯁꯤꯅ ꯑꯩꯈꯣꯏ ꯇꯣꯝꯕ ꯂꯨꯍꯣꯡꯕꯒꯤ ꯌꯨꯝ ꯀꯩ ꯁꯦꯝꯕꯗ ꯍꯥꯞꯄꯣ꯫ ꯁꯦꯝꯃꯤꯉꯩꯗ ꯃꯑꯣꯡ ꯇꯥꯅ ꯁꯦꯝꯍꯧꯔꯣ꯫ ꯌꯨꯝ ꯍꯥꯏꯁꯤꯗꯤ ꯄꯥꯛ ꯄꯥꯛꯅ ꯍꯦꯛꯇ ꯁꯦꯝꯕ ꯉꯝꯕ ꯅꯠꯇꯦ꯫ ꯏꯁ, ꯅꯨꯡꯉꯥꯏꯔꯦꯗꯀꯣ ꯑꯣꯟꯊꯣꯛꯅ꯫ ꯑꯗꯣ ꯅꯪꯕꯨ ꯑꯁꯨꯛ ꯌꯥꯝꯕ ꯁꯦꯜꯁꯤ ꯀꯔꯥꯏꯗꯒꯤꯅꯣ?" "ꯃꯈꯣꯏ ꯇꯥꯅ ꯊꯕꯛ ꯁꯨꯕꯒꯤ ꯈꯨꯠꯁꯨꯃꯟꯗꯨꯅꯤ꯫ ꯊꯥ ꯈꯨꯗꯤꯡꯒꯤ ꯃꯤꯉꯣꯟꯗ ꯑꯗꯨꯝ ꯄꯤꯔꯛꯑꯦ, ꯑꯗꯨꯒꯤ ꯁꯦꯜꯗꯨꯅꯤ꯫" "ꯅꯤꯡꯊꯦꯝꯗꯤ ꯀꯔꯝ ꯀꯥꯟꯗ ꯌꯨꯝꯗ ꯍꯜꯂꯛꯀꯅꯤ ꯍꯥꯏꯒꯦ? ꯅꯠꯇꯦ, ꯅꯪꯅ ꯁꯦꯜ ꯄꯤꯔꯛꯏꯁꯤꯕꯨ ꯅꯤꯡꯊꯦꯝꯅ ꯀꯩꯁꯨ ꯍꯥꯏꯔꯣꯏꯗ꯭ꯔꯣ?" "ꯊꯥꯃꯨꯛ ꯂꯩꯔꯒ ꯍꯜꯂꯛꯑꯅꯤ ꯍꯥꯏꯕ꯭ꯔꯥ ꯀꯩꯅꯣꯝ ꯍꯥꯏꯕꯅꯤ꯫ ꯁꯦꯜ ꯄꯤꯕꯒꯤꯗꯤ ꯀꯔꯤꯕꯨ ꯍꯥꯏꯔꯨꯅꯤꯒꯦ, ꯀꯩꯁꯨ ꯍꯥꯏꯔꯣꯏꯁꯦ꯫ ꯑꯗꯣ ꯅꯣꯏ ꯅꯅꯦꯝꯗꯤ ꯈꯪꯍꯧꯕ꯭ꯔꯣ? ꯃꯗꯨ ꯀꯔꯤ ꯀꯔꯤ ꯍꯥꯏꯔꯛꯏ?" "ꯈꯪꯍꯧꯗꯦꯗ, ꯀꯨꯏꯔꯦ ꯏꯅꯦꯝꯗꯨꯒ ꯏꯆꯟꯅꯨꯄꯤꯗꯨꯒ ꯇꯣꯉꯥꯟꯅ ꯄꯤꯖꯊꯣꯛꯄ꯫ ꯍꯧꯖꯤꯛꯇꯤ ꯑꯩ ꯋꯥꯏ ꯌꯥꯝ ꯁꯪꯉꯦ, ꯏꯃꯥ꯫" ꯏꯕꯦꯆꯥꯁꯨ ꯃꯆꯥꯅ ꯇꯧꯔꯤꯕꯗꯨ ꯇꯧꯅꯨ ꯐꯠꯇꯦ ꯍꯥꯏꯕꯒꯤ ꯃꯍꯨꯠ, ꯃꯤꯒꯤ ꯏꯃꯨꯡꯗꯨ ꯅꯨꯡꯁꯤꯅ ꯂꯩꯃꯤꯟꯅꯧ ꯍꯥꯏꯕꯒꯤ ꯃꯍꯨꯠ, ꯃꯆꯥꯅꯨꯄꯤ ꯑꯗꯨꯅ ꯇꯧꯔꯤꯕꯗꯨ ꯍꯦꯟꯅ ꯃꯊꯣꯏ ꯍꯥꯞꯄꯤ꯫ "ꯏꯆꯥꯁꯤꯗꯤ ꯐꯔꯦ ꯑꯗꯨꯅ ꯋꯥꯏ ꯁꯪꯅ ꯂꯩꯌꯣ꯫ ꯃꯣꯏꯁꯨ ꯃꯣꯏꯅ ꯊꯣꯛꯄ ꯑꯗꯨꯝ ꯂꯩꯖꯅꯤ, ꯀꯩꯁꯨ ꯈꯜꯂꯨꯅꯨ꯫" "ꯍꯣꯏ, ꯏꯃꯥ꯫" ꯑꯁꯨꯝꯅ ꯃꯇꯝ ꯈꯔꯒꯤ ꯃꯇꯨꯡ ꯁꯅꯥꯔꯩꯁꯨ ꯃꯥꯂꯦꯝꯅ ꯅꯝꯗꯨꯅ ꯆꯦꯜꯂꯝꯃꯤ꯫ ꯃꯥꯂꯦꯝꯒꯤ ꯃꯃꯥ ꯃꯄꯥꯗꯤ ꯃꯆꯥꯅꯨꯄꯥꯅ ꯅꯨꯄꯤ ꯄꯨꯔꯛꯂꯦ ꯇꯥꯕꯗ ꯑꯁꯨꯛꯀꯤ ꯃꯇꯤꯛ ꯍꯔꯥꯎꯔꯝꯃꯤ꯫ ꯂꯩꯃꯅ, "ꯀꯔꯥꯏ ꯀꯔꯥꯏ ꯏꯃꯧꯗꯣ? ꯍꯩ, ꯏꯃꯥꯒꯤ ꯃꯥꯂꯦꯝ, ꯃꯄꯥꯟꯗꯨꯗ ꯑꯃꯨꯛ ꯂꯦꯞꯇ ꯂꯩꯇ꯭ꯔꯕꯁꯨ ꯏꯃꯨꯡꯗ ꯀꯣꯛ ꯆꯪꯂꯕ ꯀꯩꯗꯧꯒꯦ? ꯏꯃꯧꯗꯨ ꯄꯨꯁꯤꯜꯂꯛꯑꯣꯅꯦ꯫" "ꯍꯣꯏ, ꯏꯃꯥ꯫ ꯁꯅꯥꯔꯩ, ꯏꯃꯥꯒ ꯄꯥꯕꯒ ꯈꯨꯔꯨꯝꯃꯣ꯫" ꯁꯅꯥꯔꯩꯁꯨ ꯏꯜꯂꯤꯕ ꯐꯤꯗꯨꯅ ꯃꯀꯣꯛꯇꯣ ꯍꯥꯏꯐꯦꯠ ꯀꯨꯞꯇꯨꯅ ꯈꯨꯔꯨꯝꯃꯤ꯫ "ꯕꯥꯕꯥ, ꯏꯃꯥ꯫" "ꯌꯥꯔꯦ, ꯌꯥꯔꯦ, ꯆꯪꯉꯨ, ꯆꯪꯉꯨ꯫ ꯑꯩ ꯃꯃꯥ, ꯅꯪꯕꯨ ꯅꯌꯥꯗꯨ ꯀꯥꯔꯒ ꯂꯦꯞꯇꯅ ꯂꯩꯒꯗꯕꯒꯤ ꯁꯔꯨꯛ ꯅꯃꯧꯁꯤ ꯏꯃꯨꯡꯗ ꯄꯨꯁꯤꯜꯂꯨꯅꯦ꯫" "ꯍꯥ, ꯍꯣꯏꯅꯦ, ꯑꯩꯗꯤ ꯏꯃꯧ ꯌꯦꯡꯂꯤꯉꯩꯗ꯫ ꯂꯥꯛꯑꯣ, ꯂꯥꯛꯑꯣ, ꯏꯃꯧꯁꯤꯗꯤ ꯀꯔꯤꯝꯇ ꯀꯣꯏꯔꯨꯔꯅꯨ, ꯅꯌꯨꯝꯃꯛꯅꯤ ꯈꯜꯂꯨꯀꯣ, ꯆꯪꯉꯣ, ꯆꯪꯉꯣ ꯏꯃꯨꯡꯗ꯫" ꯆꯪꯈꯤꯕ ꯃꯆꯥ ꯃꯃꯧꯗ ꯌꯦꯡꯖꯗꯨꯅ ꯑꯁꯨꯝꯅ ꯍꯥꯏꯔꯛꯏ, "ꯃꯈꯣꯏ ꯃꯄꯥ, ꯑꯩꯈꯣꯏꯁꯦ ꯏꯃꯧ ꯀꯥꯏꯗꯣ ꯐꯪꯉꯤ꯫" "ꯁꯤꯅꯤ ꯃꯃꯥ, ꯄꯨꯟꯁꯤ ꯈꯣꯡꯆꯠ ꯍꯥꯏꯗꯣ꯫ ꯃꯇꯝꯅ ꯄꯨꯔꯛꯇꯅ ꯏꯃꯧ ꯐꯪꯉꯤ꯫ ꯈꯔ ꯂꯩꯔꯕꯗꯤ ꯏꯁꯨꯁꯨ ꯑꯃꯨꯛ ꯎꯔꯅꯤ꯫" "ꯏꯃꯧꯁꯦ ꯃꯁꯛ ꯑꯣꯟꯊꯣꯛꯅ ꯅꯨꯡꯁꯤꯈ꯭ꯔꯦ꯫ ꯏꯪ ꯏꯪ ꯍꯦꯛ ꯂꯥꯎꯏ꯫ ꯑꯩꯗꯤ ꯅꯨꯡꯁꯤꯖꯈ꯭ꯔꯦ ꯑꯣꯟꯊꯣꯛꯅ꯫ ꯑꯩꯅ ꯍꯦꯛ ꯄꯥꯝꯕꯗꯨ ꯊꯣꯛꯑꯦ ꯃꯤ꯫" "ꯅꯆꯥꯅꯨꯄꯥꯁꯤ ꯃꯄꯥ ꯑꯩ ꯂꯧꯗꯅ ꯅꯃꯧ ꯈꯟꯕꯗꯤ ꯍꯩꯅꯦ꯫" "ꯃꯥꯏꯗ, ꯑꯩꯗ ꯆꯪꯖꯈ꯭ꯔꯒꯦ꯫ ꯏꯃꯧꯗꯣ ꯏꯃꯨꯡꯗ ꯇꯧꯐꯝ ꯈꯪꯉꯝꯃꯔꯣꯏꯌꯦ, ꯏꯀꯣꯏ ꯀꯣꯏꯔꯝꯃꯅꯤ꯫" ꯑꯁꯨꯝꯅ ꯃꯊꯪꯒꯤ ꯅꯨꯃꯤꯠꯇ ꯆꯠꯅꯕꯤꯒꯤ ꯃꯇꯨꯡ ꯏꯟꯅ ꯁꯅꯥꯔꯩꯕꯨ ꯃꯌꯨꯝꯗ ꯊꯤꯜꯂꯛꯂꯝꯃꯤ꯫ ꯂꯨꯍꯣꯡꯕꯁꯨ ꯃꯇꯝ ꯂꯩꯇꯦ ꯍꯥꯏꯗꯅ ꯊꯨꯅ ꯍꯣꯡꯅꯕ ꯍꯥꯏꯅꯔꯝꯃꯤ꯫ ꯊꯔꯣꯗꯤ ꯃꯆꯜ ꯅꯨꯄꯤ ꯂꯨꯍꯣꯡꯗꯧꯔꯦ ꯇꯥꯕꯗ ꯏꯁꯧ ꯂꯥꯡꯕꯁꯨ ꯍꯦꯟꯒꯠꯂꯝꯃꯤ꯫ ꯅꯣꯡꯃ ꯅꯨꯃꯤꯗꯥꯡ ꯋꯥꯏꯔꯝꯅꯤ꯫ ꯁꯥꯈꯤꯒꯤ ꯃꯃꯥ ꯃꯆꯥꯅꯤꯗꯨ ꯍꯪꯒꯥꯝ ꯃꯜꯂꯤ꯫ ꯁꯥꯈꯤ ꯃꯊꯥ ꯁꯥꯅ, "ꯕꯦꯝꯃ, ꯃꯇꯝꯗꯤ ꯅꯣꯡꯃ ꯅꯣꯡꯃꯒꯤ ꯁꯨꯝ ꯁꯨꯝ ꯍꯧꯖꯤꯟꯈꯤ꯫ ꯂꯨꯍꯣꯡꯕꯗꯤ ꯊꯥ 2-3ꯈꯛ ꯉꯥꯏꯔꯝꯃꯅꯤ꯫ ꯁꯤꯁꯨ ꯍꯦꯛꯇ ꯍꯧꯈꯤꯕ ꯈꯪꯍꯧꯔꯣꯏ꯫ ꯅꯕꯨꯡꯗꯨꯁꯨ ꯍꯜꯂꯛꯇ꯭ꯔꯤ꯫ ꯃꯥ ꯍꯜꯂꯛꯂꯒ ꯁꯦꯝꯃꯥꯏ ꯇꯥꯟꯅꯔꯗꯤ ꯐꯗꯧꯅꯤ꯫" "ꯏꯃꯥ, ꯇꯥ ꯁꯥꯃꯨꯗ ꯄꯥꯎ ꯆꯦꯜꯂꯛꯈ꯭ꯔꯕꯅꯤ꯫ ꯇꯥꯆꯧꯁꯨ ꯂꯥꯛꯑꯅꯤꯗ ꯀꯨꯏꯔꯔꯣꯏ꯫ ꯄꯥꯎ ꯇꯥꯗ ꯇꯧꯔꯤ ꯑꯣꯏꯔꯝꯒꯅꯤ꯫" "ꯍꯣꯏꯅꯦ, ꯀꯨꯏꯔꯦ ꯅꯕꯨꯡꯅ ꯆꯠꯈꯤꯕꯗꯨꯁꯨ꯫ ꯃꯥꯅ ꯌꯨꯝꯁꯤꯗ ꯍꯜꯂꯛꯑꯗꯤ ꯏꯃꯥꯁꯦ ꯋꯥꯈꯜꯁꯦ ꯈꯔ ꯄꯣꯊꯥꯗꯧꯅꯤ꯫" ꯃꯇꯥꯡꯗꯨꯗ ꯊꯔꯣ ꯏꯃꯨꯡꯗꯒꯤ ꯐꯠ ꯊꯣꯛꯂꯛꯇꯨꯅ, "ꯑꯩꯈꯣꯏꯗꯒ ꯂꯨꯍꯣꯡꯕꯒꯤ ꯋꯥ ꯑꯝꯇ ꯍꯥꯏꯕꯤꯔꯛꯀꯅꯨꯀꯣ꯫ ꯍꯣꯡꯒꯦ ꯍꯥꯏꯔꯒꯅ ꯅꯣꯏ ꯅꯃꯥ ꯅꯆꯥꯅ ꯀꯗꯥꯏꯗꯩꯅꯣ ꯇꯧꯔꯒ ꯅꯣꯏ ꯊꯣꯛꯄ ꯑꯗꯨꯝ ꯍꯣꯡꯈꯣ꯫ ꯑꯩꯈꯣꯏꯗꯒ ꯁꯤꯀꯤ ꯐꯥꯎ ꯍꯥꯏꯕꯤꯔꯛꯀꯅꯨꯀꯣ꯫" "ꯍꯩ, ꯀꯔꯤꯅꯣ ꯃꯧ ꯅꯪꯅ ꯉꯥꯡꯂꯤꯕꯗꯣ ꯍꯥ? ꯏꯃꯨꯡꯁꯦ ꯅꯪꯅ ꯄꯥꯜꯂꯕ꯭ꯔꯣ? ꯅꯪ ꯑꯗꯨꯃꯥꯏꯅ ꯍꯥꯏꯔꯒ ꯍꯦꯛꯇ ꯌꯥꯔꯕ꯭ꯔꯥ ꯍꯥꯏꯕ? ꯍꯣꯡꯗꯧꯔꯤꯕꯁꯦ ꯅꯪꯒꯤ ꯅꯨꯄꯥꯒꯤ ꯍꯦꯛ ꯃꯔꯦꯝꯈꯥꯛꯅꯤ꯫" "ꯍꯣ, ꯄꯥꯜꯂꯦ, ꯄꯥꯜꯂꯦ꯫ ꯏꯄꯥꯝꯗꯁꯨ ꯏꯄ꯭ꯋꯥ ꯅꯨꯄꯥꯗꯣ ꯂꯨꯍꯣꯡꯗꯧꯒꯤ ꯀꯟꯅ ꯇꯧꯔꯤꯕ꯫ ꯑꯗꯨꯒ ꯁꯤꯗꯁꯨ ꯅꯪꯍꯧꯔꯔꯣꯏ ꯃꯇꯥꯒꯨꯝ ꯍꯦꯛꯇ ꯆꯦꯟꯈꯤ꯫ ꯏꯃꯨꯡꯒꯤ ꯂꯩꯇ ꯂꯥꯏꯔꯒ ꯀꯩꯝ ꯈꯪꯕ ꯅꯠꯇꯦꯕ꯫ ꯑꯗꯨꯅꯗꯤ ꯂꯨꯍꯣꯡꯕꯁꯦ ꯅꯣꯏ ꯅꯃꯥ ꯅꯆꯥꯅ ꯀꯗꯥꯏꯗꯒꯤꯅꯣ ꯇꯧꯔꯒ ꯑꯗꯨꯝ ꯍꯣꯡꯉꯣꯕ, ꯑꯩꯈꯣꯏꯗꯒ ꯍꯥꯏꯔꯛꯀꯅꯣꯕ꯫" "ꯍꯩ ꯃꯧ, ꯅꯪꯒꯤ ꯅꯄꯥꯝꯒꯤ ꯅꯧꯄꯥ ꯅꯨꯄꯥꯗꯨꯅ ꯃꯤ ꯑꯣꯏꯅ ꯈꯟꯕ, ꯑꯗꯨꯒ ꯁꯤꯗ ꯂꯩꯔꯕ ꯅꯪꯒꯤ ꯅꯄꯨꯔꯣꯏꯕꯒꯤ ꯃꯆꯟꯅꯨꯄꯤꯁꯤꯅ ꯀꯔꯤꯁꯨ ꯂꯩꯇꯅ ꯈꯟꯕ꯫ ꯇꯧꯅꯨ, ꯇꯧꯅꯨ, ꯇꯧꯅꯨ ꯍꯥꯏꯔꯤꯕꯁꯤꯅꯤ꯫ ꯏꯆꯟꯅꯨꯄꯤ ꯑꯣꯏꯔꯁꯨ ꯁꯦꯜꯅ ꯑꯁꯤ ꯌꯧꯅ ꯂꯩꯇ꯭ꯔꯕꯗꯤ ꯀꯥꯏꯗꯒꯤ ꯁꯦꯜꯅ ꯍꯣꯡꯗꯣꯔꯤꯒꯦ? ꯀꯥꯏꯗꯒꯤ ꯁꯦꯜꯅ ꯍꯣꯡꯗꯣꯔꯤꯒꯦꯕ? ꯅꯔꯟꯗꯤ ꯂꯩꯇꯅ ꯅꯌꯨꯝꯗꯣ ꯑꯗꯨꯛ ꯌꯧꯅ ꯄꯥꯅꯤꯡꯂꯕꯗꯨꯅꯗꯤ ꯀꯣꯛ ꯅꯨꯄꯥ ꯃꯌꯨꯝꯗꯨꯗ ꯀꯩꯅꯥꯔ ꯀꯩꯅꯣ ꯊꯣꯛ ꯀꯠꯊꯣꯛꯍꯟꯕ ꯀꯩꯗꯧꯒꯦ? ꯏꯃꯨꯡꯗꯁꯨ ꯀꯣꯛ ꯁꯥꯟꯅꯗꯅꯕ꯫" "ꯏꯅꯝꯃ, ꯌꯥꯔꯦ, ꯋꯥ ꯃꯈꯥ ꯇꯥꯕꯤꯔꯅꯨ꯫ ꯏꯅꯝꯃꯗ ꯑꯩ ꯂꯨꯍꯣꯡꯕꯤꯗꯕ ꯌꯥꯗꯦ ꯍꯥꯏꯗꯦ꯫ ꯑꯩꯒꯤꯁꯨ ꯇꯥꯆꯧ ꯂꯩꯔꯤ꯫ ꯇꯥꯆꯧꯅ ꯃꯆꯜ ꯑꯩꯒꯤ ꯇꯧꯐꯝ ꯊꯣꯛꯄ ꯈꯔꯗꯣ ꯑꯗꯨꯝ ꯇꯧꯖꯅꯤ꯫ ꯑꯗ ꯌꯥꯝꯕ ꯌꯥꯝꯗꯕ ꯑꯩ ꯀꯔꯤꯁꯨ ꯍꯥꯏꯗꯧ ꯂꯩꯇꯦ꯫" ꯊꯔꯣꯅ, "ꯍꯣ, ꯅꯪꯒꯤ ꯇꯥꯆꯧꯗꯣ ꯑꯩꯒꯤ ꯅꯨꯄꯥ, ꯑꯩꯅ ꯌꯥꯗꯦ ꯍꯥꯏꯕꯗ ꯃꯥꯅ ꯀꯩꯗꯧ ꯉꯝꯗꯣꯔꯤꯒꯦ? ꯍꯩ, ꯃꯧ ꯇꯧꯉꯝꯕꯤ, ꯑꯗꯨꯒ ꯍꯥꯏꯔꯕꯗꯤ ꯅꯣꯏꯅ ꯍꯣꯡꯗ꯭ꯔꯕꯁꯨꯅꯦ, ꯑꯩꯅ ꯍꯣꯡꯗꯧꯔꯤ꯫ ꯏꯆꯥ ꯑꯩꯒꯤ ꯃꯃꯥ ꯑꯩ ꯑꯃ ꯏꯆꯥꯎ ꯆꯥꯎꯅ ꯂꯩꯔꯤꯕꯁꯤꯗꯤ ꯏꯪꯈꯣꯜ ꯃꯆꯦꯠꯁꯤꯃ ꯊꯣꯛ ꯌꯣꯟꯊꯣꯛꯂꯒ ꯍꯣꯡꯉ ꯂꯣꯏꯔꯦ ꯀꯩꯅꯣ꯫" ꯊꯔꯣꯅ, "ꯍꯥ ꯍꯥ, ꯑꯌꯣ, ꯅꯣꯛꯄꯨ ꯅꯣꯛꯅꯤꯡꯉꯤ꯫ ꯏꯪꯈꯣꯜ ꯌꯣꯟꯅꯤ ꯀꯥꯏꯅ꯫ ꯀꯅꯥꯅ ꯑꯌꯥꯕ ꯌꯥꯎꯔꯒ ꯏꯪꯈꯣꯜꯁꯤ ꯌꯣꯟꯗꯣꯏꯕ? ꯍꯥ? ꯀꯅꯥꯗꯒꯤ ꯑꯌꯥꯕ ꯂꯧꯗꯣꯏꯕ? ꯑꯌꯥꯕ ꯍꯥꯏꯕꯨ ꯀꯩꯅꯣ? ꯑꯩꯅ ꯌꯥꯔꯦ, ꯂꯣꯏꯔꯦ꯫ ꯂꯩꯈꯤꯗ꯭ꯔꯕ ꯏꯄꯨꯔꯣꯏꯕꯗꯨꯅꯅꯦ ꯑꯩꯒꯤꯗꯃꯛ ꯊꯝꯕꯤꯔꯝꯕ ꯏꯪꯈꯣꯜꯅꯤ꯫ ꯃꯁꯤ ꯌꯣꯜꯂꯒ ꯏꯆꯥꯅꯨꯄꯤꯁꯦ ꯂꯨꯍꯣꯡꯕꯤꯕ ꯇꯥꯔꯦꯗꯅ꯫ ꯏꯁ, ꯅꯣꯏꯅ ꯉꯝꯃꯒ ꯌꯣꯜꯂꯨꯅꯦ ꯏꯪꯈꯣꯜꯁꯦ꯫ ꯅꯣꯏꯅ ꯉꯝꯃꯒ ꯌꯣꯜꯂꯣꯕ꯫ ꯑꯗꯨꯗ ꯊꯔꯣ ꯑꯩꯅ ꯀꯩꯗꯧꯕ ꯉꯝꯒꯦ ꯍꯥꯏꯗꯨ ꯌꯦꯡꯉꯣꯕ ꯅꯣꯏ꯫ ꯅꯪꯅ ꯀꯩꯗꯧꯗꯣꯔꯤꯕ? ꯅꯪꯅ ꯀꯩꯗꯧ ꯉꯝꯗꯣꯔꯤꯕ? ꯑꯩꯗꯤ ꯌꯣꯟꯗꯣꯔꯤ꯫ ꯉꯝꯕ ꯍꯥꯏꯕꯨ ꯍꯧꯖꯤꯛꯃꯛ ꯅꯣꯏ ꯅꯃꯥ ꯅꯆꯥ ꯑꯅꯤꯃꯛ ꯑꯩꯅ ꯌꯨꯝꯁꯤꯗꯒꯤ ꯅꯉꯛꯁꯝꯗꯣ ꯂꯥꯛꯇꯅ ꯏꯟꯕ ꯇꯥꯔꯦ꯫ ꯏꯜꯂꯣꯅꯦ, ꯏꯜꯂꯣꯕ꯫ ꯏꯃꯥ, ꯌꯥꯔꯦꯁꯦ ꯇꯣꯛꯑꯣ꯫ ꯃꯤꯅ ꯇꯥꯔꯒ ꯐꯖꯕ ꯇꯧꯅꯨ꯫ ꯑꯩꯉꯣꯟꯗ ꯌꯥꯝ ꯍꯧꯔꯕ ꯅꯠꯇ꯭ꯔꯣ? ꯐꯩ, ꯐꯩ, ꯑꯗꯨ ꯑꯣꯏꯔꯗꯤ꯫ ꯑꯁꯤ ꯍꯥꯏꯗꯨꯅ ꯊꯔꯣ ꯃꯅꯦꯝꯒꯤ ꯃꯁꯥ ꯁꯒꯟ ꯆꯤꯡꯈꯠꯂꯒ ꯁꯨꯃꯥꯡ ꯇꯥꯟꯅ ꯄꯨꯊꯩ꯫ ꯏꯅꯝꯃ, ꯀꯩꯅꯣ ꯇꯧꯔꯤꯕꯗꯨꯕꯣ? ꯏꯃꯥꯁꯤ ꯊꯥꯗꯣꯛꯎꯁꯤ꯫ ꯏꯅꯝꯃ, ꯏꯅꯝꯃ! ꯑꯗꯨꯝꯅ ꯇꯧꯔꯤꯉꯩ ꯅꯤꯡꯊꯦꯝ ꯂꯦꯞꯇꯨꯅ ꯂꯩꯔꯝꯃꯤ꯫ ꯃꯥꯒꯤ ꯅꯨꯄꯤꯅ ꯃꯃꯥꯗ ꯇꯧꯔꯤꯕꯗꯨ ꯎꯕꯗ ꯅꯤꯡꯊꯦꯝ ꯁꯥꯎꯅ ꯃꯥꯒꯤ ꯅꯨꯄꯤꯗ ꯈꯨꯄꯥꯛꯅ ꯊꯥꯖꯤꯜꯂꯤ꯫ ꯈꯪꯕ꯭ꯔꯥ ꯅꯪ? ꯅꯪꯒꯨꯝꯕꯅ ꯑꯩꯒꯤ ꯏꯃꯥꯗ ꯑꯗꯨꯝꯅ ꯇꯧꯕ ꯌꯥꯕ꯭ꯔꯣ? ꯃꯈꯣꯏ ꯇꯥꯖꯧ꯫ ꯀꯧꯔꯛꯀꯅꯨ, ꯇꯥꯅꯤꯡꯗꯦ꯫ ꯉꯁꯥꯏꯗꯒꯤ ꯅꯪꯅ ꯏꯃꯥꯗ ꯉꯥꯡꯂꯤ ꯃꯌꯥꯝꯗꯣ ꯑꯩ ꯂꯣꯏꯅ ꯇꯥꯔꯤꯕꯅꯤ꯫ ꯃꯈꯣꯏ ꯇꯥꯖꯧ, ꯑꯩꯒꯤ ꯋꯥꯁꯦ ꯑꯃꯨꯛꯇ꯫ ꯇꯥꯅꯤꯡꯗꯦ, ꯅꯪꯒꯤ ꯋꯥ ꯇꯥꯅꯤꯡꯗꯦ ꯑꯩ꯫ ꯑꯩꯅꯗꯤ ꯅꯪꯕꯨ ꯑꯗꯨꯛ ꯊꯥꯖꯅ ꯈꯜꯂꯨꯔꯒ, ꯑꯗꯨꯒ ꯅꯪꯅ ꯇꯧꯔꯝꯃꯤꯁꯤꯒ꯫ ꯑꯩ ꯄꯥꯎ ꯂꯣꯏꯅ ꯇꯥꯔꯒ ꯂꯥꯛꯂꯕꯅꯤ꯫ ꯅꯪꯅ ꯑꯩꯒꯤ ꯏꯃꯥ ꯑꯃꯗꯤ ꯏꯆꯟꯗ ꯀꯔꯝꯅ ꯂꯣꯏꯅꯕ ꯍꯥꯏꯕꯗꯣ꯫ ꯃꯈꯣꯏ ꯇꯥꯖꯧ꯫ ꯅꯄꯥꯝꯒꯤ ꯏꯃꯨꯡ ꯃꯅꯨꯡꯅ ꯃꯤ ꯑꯣꯏꯅ ꯈꯟꯕ, ꯑꯗꯨꯒ ꯑꯩꯒꯤ ꯏꯃꯥ ꯑꯃꯗꯤ ꯏꯆꯜꯅ ꯀꯔꯤꯁꯨ ꯂꯩꯇꯅ ꯈꯟꯕ꯫ ꯑꯩꯒꯤ ꯏꯃꯥ ꯏꯆꯟꯕꯨ ꯑꯁꯨꯝꯅ ꯂꯣꯏꯅꯒꯗꯕ ꯑꯣꯏꯔꯕꯗꯤ ꯅꯪ ꯉꯁꯤꯗꯒꯤ ꯌꯨꯝꯁꯤ ꯂꯩꯕ ꯌꯥꯔꯣꯏ꯫ ꯌꯨꯝ ꯑꯁꯦ ꯊꯥꯗꯣꯛꯇꯨꯅ ꯆꯠꯈꯤꯒꯗꯕꯅꯤ꯫ ꯃꯈꯣꯏ ꯇꯥꯆꯧ, ꯑꯩ ꯂꯥꯜꯂꯤ꯫ ꯑꯩꯕꯨ ꯌꯨꯝ ꯑꯁꯤꯗꯒꯤ ꯆꯠꯂꯣ ꯍꯥꯏꯕ ꯋꯥꯍꯩꯗꯨꯃꯗꯤ ꯍꯥꯏꯕꯤꯒꯅꯨ꯫ ꯑꯩ ꯂꯥꯜꯂꯤ, ꯃꯈꯣꯏ ꯇꯥꯆꯧ꯫ ꯅꯤꯡꯊꯦꯝ ꯈꯨꯝꯗꯦ, ꯃꯃꯥꯏ ꯂꯩꯊꯣꯛꯇꯨꯅ ꯂꯩ꯫ ꯊꯔꯣ ꯃꯅꯦꯝꯒꯤ ꯃꯈꯣꯡ ꯄꯥꯏꯗꯨꯅ, "ꯏꯃꯥ, ꯅꯃꯧ ꯂꯥꯟꯈ꯭ꯔꯦ꯫ ꯅꯃꯧ ꯑꯝꯇ ꯉꯥꯛꯄꯤꯌꯨ, ꯏꯃꯥ꯫ ꯃꯧ, ꯍꯧꯒꯠꯂꯨꯁꯦ꯫ ꯍꯧꯈ꯭ꯔꯕꯗꯤ ꯍꯧꯈ꯭ꯔꯦ꯫ ꯃꯇꯨꯡ ꯇꯧꯗ꯭ꯔꯒ ꯂꯣꯏꯔꯦ꯫ ꯌꯨꯝꯒꯤ ꯃꯧ ꯍꯥꯏꯕꯁꯤꯗꯤꯅꯦ, ꯋꯥꯈꯜ ꯂꯩꯕꯤ, ꯃꯤꯅꯨꯡꯁꯤ ꯆꯥꯎꯕꯤ ꯑꯣꯏꯗꯧꯅꯤ꯫ ꯅꯪꯅ ꯂꯩꯔꯤꯕ ꯌꯨꯝ ꯑꯗꯨꯗ ꯂꯩꯔꯤꯕ ꯃꯤꯄꯨꯝ ꯈꯨꯗꯤꯡꯃꯛꯄꯨ ꯅꯨꯡꯁꯤ ꯆꯥꯟꯅꯅ ꯂꯩꯍꯟꯒꯦ ꯅꯠꯇ꯭ꯔꯒ ꯏꯃꯨꯡꯗꯣ ꯃꯆꯦꯠ ꯇꯥꯅ ꯊꯨꯒꯥꯏꯒꯦ ꯍꯥꯏꯕꯁꯦ ꯅꯪꯒꯤ ꯅꯈꯨꯠꯇ ꯂꯣꯏꯅ ꯂꯩꯕꯅꯤ꯫ ꯑꯗꯨꯅ ꯌꯨꯝ ꯑꯗꯨꯗ ꯂꯩꯔꯤꯕ ꯃꯤꯑꯣꯏ ꯈꯨꯗꯤꯡꯃꯛ ꯅꯨꯡꯁꯤꯅꯅ ꯄꯨꯟꯁꯤꯟꯍꯟꯗꯨꯅ ꯂꯩꯃꯤꯟꯅꯕ ꯉꯝꯗꯧꯅꯤ ꯏꯃꯧꯁꯤꯗꯤ꯫" ꯊꯔꯣ ꯅꯨꯃꯤꯠ ꯑꯁꯤꯗꯒꯤ ꯋꯥꯈꯜ ꯇꯥꯈꯤ꯫ ꯏꯃꯨꯡ ꯑꯗꯨꯗ ꯂꯩꯔꯤꯕ ꯃꯤꯄꯨꯝ ꯈꯨꯗꯤꯡꯃꯛꯀ ꯅꯨꯡꯁꯤꯅꯅ ꯂꯩꯃꯤꯟꯅꯈꯤ꯫ ꯑꯗꯨꯒ ꯏꯕꯦꯆꯥ ꯃꯆꯥꯅꯨꯄꯤꯅ ꯇꯧꯔꯝꯕ ꯑꯗꯨꯃꯛ ꯃꯥꯒꯤ ꯃꯃꯧꯁꯨ ꯃꯉꯣꯟꯗ ꯇꯧꯔꯝꯃꯤ꯫ ꯏꯕꯦꯆꯥ ꯍꯧꯖꯤꯛꯇꯗ ꯃꯥꯁꯨ ꯋꯥꯈꯜ ꯇꯥꯈꯤ꯫